ꯅꯤꯡꯊꯧ ꯊꯧꯕꯅ, "ꯇꯥꯔꯤꯕ꯭ꯔꯥ ꯅꯨꯄꯤ?" "ꯇꯥꯔꯦ, ꯇꯥꯔꯦ, ꯀꯩꯗꯧꯔꯒꯦ?" "ꯏꯆꯥꯅꯨꯄꯤꯒ ꯏꯆꯥꯅꯨꯄꯥꯒꯗꯤ?" "ꯃꯈꯣꯏꯒꯤ ꯀꯥꯗ ꯂꯩꯌꯦ꯫" "ꯊꯣꯔꯛꯑꯣ ꯍꯥꯏꯌꯨꯗꯅ꯫" "ꯈꯪꯗ꯭ꯔꯦ, ꯑꯩ ꯀꯔꯤ ꯍꯥꯏꯒꯗꯕꯅꯣ꯫ ꯄꯪꯀꯞꯇꯁꯨ ꯀꯞꯇꯨꯅ ꯑꯩ ꯏꯆꯥꯅꯨꯄꯤꯒꯤ ꯃꯇꯧꯁꯦ ꯑꯩ ꯌꯦꯡꯕꯁꯨ ꯉꯝꯗ꯭ꯔꯦ꯫ ꯃꯄꯥꯟ ꯊꯣꯛꯂꯛꯄꯁꯨ ꯏꯀꯥꯏꯖꯩ ꯍꯥꯏꯗꯨꯅ ꯑꯗꯨꯝ ꯂꯩ꯫ ꯏꯆꯥꯅꯨꯄꯥꯁꯨ ꯀꯔꯤ ꯂꯥꯏꯕꯛꯅꯣ, ꯏꯁꯣꯔꯅ ꯇꯥꯏꯕꯪꯄꯥꯟ ꯑꯁꯤꯒꯤ ꯅꯤꯡꯊꯤꯔꯕꯤ ꯄꯣꯠꯂꯝꯁꯤꯡ ꯑꯁꯦ ꯎꯖꯅꯕ ꯃꯤꯠ ꯑꯗꯣ ꯄꯤꯅꯕꯤꯔꯝꯗ꯭ꯔꯦ꯫ ꯑꯩꯁꯨ ꯃꯄꯥ ꯑꯃꯅꯤ, ꯏꯆꯥ ꯑꯅꯤꯒꯤꯗꯃꯛ ꯈꯟꯗꯕ ꯅꯠꯇꯦꯅꯦ꯫ ꯌꯥꯔꯗꯤ ꯈꯔ ꯍꯩꯁꯤꯡꯕ ꯃꯥꯏꯕ ꯑꯃ ꯑꯣꯏꯅ ꯀꯧꯗꯨꯅ ꯌꯦꯡꯂꯁꯤꯔꯥ? ꯏꯆꯥꯅꯨꯄꯤꯁꯦ ꯂꯩꯁꯥꯕꯤ ꯐꯥꯔꯕꯅꯤ, ꯃꯥꯒꯤ ꯇꯨꯡꯒꯤ ꯐꯤꯕꯝ ꯑꯃꯇꯪꯗꯤ ꯁꯦꯝꯍꯧꯁꯤ꯫ ꯏꯆꯥꯅꯨꯄꯥ ꯁꯣꯕꯥꯒꯤꯁꯨ ꯈꯟꯗꯕ ꯅꯠꯇꯦ, ꯑꯗꯨꯕꯨ ꯏꯆꯥꯅꯨꯄꯤ ꯁꯣꯅꯝꯁꯦ ꯍꯥꯟꯅ ꯌꯦꯡꯊꯣꯛꯄꯤꯔꯁꯤ꯫ ꯑꯩꯅ ꯏꯆꯥ ꯁꯣꯕꯥꯕꯨ ꯃꯃꯤꯠ ꯎꯗ꯭ꯔꯦ ꯍꯥꯏꯗꯨꯅ ꯃꯤꯔꯥꯏꯕꯗꯤ ꯅꯠꯇꯦ꯫" "ꯑꯩꯁꯨ ꯈꯪꯉꯤꯗ, ꯑꯗꯨꯕꯨ ꯉꯁꯤ ꯐꯥꯎꯕ ꯀꯔꯤ ꯑꯃꯠꯇ ꯃꯥꯏ ꯄꯥꯛꯄ ꯉꯝꯗ꯭ꯔꯤꯕ ꯑꯁꯤꯗꯅꯤ ꯑꯩꯅ ꯌꯥꯝꯅ ꯋꯥꯔꯤꯕꯁꯦ꯫ ꯑꯩꯗꯤ ꯏꯆꯥꯅ ꯐꯠꯇ ꯅꯨꯡꯗ ꯊꯣꯛꯂꯕꯗꯤ ꯑꯩ ꯍꯤꯡꯂꯨꯕꯒꯤ ꯀꯥꯟꯅꯕ ꯋꯥꯍꯟꯊꯣꯛ ꯑꯃꯠꯇ ꯂꯩꯇ꯭ꯔꯦ꯫" "ꯉꯥꯏꯈꯣꯁꯦ, ꯇꯞꯊꯧ꯫ ꯑꯩꯁꯨ ꯀꯟꯅ ꯍꯣꯠꯅꯔꯤꯕꯅꯤ꯫ ꯑꯣꯖꯥ ꯃꯥꯏꯕ ꯇꯣꯝꯕ ꯑꯗꯣ ꯑꯇꯣꯞꯄ ꯂꯩꯄꯥꯛ ꯑꯃꯗ ꯆꯠꯈꯤ ꯍꯥꯏ꯫ ꯃꯥꯕꯨ ꯍꯜꯂꯛꯄ ꯉꯁꯤ ꯀꯨꯏꯔꯔꯣꯏ, ꯍꯌꯦꯡ ꯍꯥꯡꯆꯤꯠ ꯍꯜꯂꯛꯄ ꯌꯥꯏ꯫ ꯈꯪꯗ꯭ꯔꯦ ꯏꯆꯥꯒꯤ ꯃꯔꯥꯏꯕꯛꯁꯦ꯫ ꯀꯔꯤ ꯅꯣꯡꯗꯝꯅꯣ ꯏꯆꯥꯕꯨ ꯑꯁꯨꯛ ꯐꯤꯕꯝ ꯁꯣꯛꯅ ꯄꯤꯊꯣꯛꯄꯤꯔꯝꯂꯤꯕ? ꯑꯃꯠꯇꯗꯤ ꯅꯠꯇꯕ ꯏꯆꯥ ꯑꯅꯤꯃꯛꯄꯨ ꯑꯁꯤꯒꯨꯝꯕ ꯐꯤꯕꯝ ꯑꯁꯤꯗ ꯄꯤꯊꯣꯛꯄꯤꯔꯝꯂꯤꯕ? ꯇꯥꯏꯕꯪ ꯁꯦꯝꯕ ꯃꯄꯨ, ꯑꯩ ꯅꯪꯕꯨ ꯌꯥꯝꯅ ꯋꯥꯔꯧꯏ꯫" "ꯁꯦ ꯁꯦ, ꯌꯥꯝ ꯈꯟꯖꯤꯜꯂꯨꯔꯅꯨꯁꯦ, ꯀꯩꯁꯨ ꯇꯧꯔꯣꯏ꯫ ꯏꯆꯥ ꯑꯅꯤꯃꯛ ꯂꯣꯏꯅ ꯐꯒꯅꯤ꯫ ꯑꯩ ꯊꯕꯛ ꯑꯔꯨꯕ ꯑꯃꯠꯇ ꯇꯧꯔꯨꯈꯤꯒꯦ꯫" "ꯍꯣꯏ, ꯐꯅꯤ꯫" ꯅꯤꯡꯊꯧ ꯊꯧꯕ ꯊꯣꯛꯈꯤꯔꯝꯃꯤ꯫ ꯊꯥꯗꯣꯏ ꯃꯆꯥꯅꯨꯄꯥ ꯁꯣꯕꯥꯒꯤ ꯀꯥꯗ ꯂꯥꯛꯂꯝꯃꯤ꯫ "ꯏꯕꯨꯡꯉꯣ꯫" ꯁꯣꯕꯥ ꯐꯃꯨꯡꯗ ꯐꯝꯂꯝꯕꯗꯨ ꯃꯃꯥꯒꯤ ꯈꯣꯟꯖꯦꯜ ꯑꯗꯨ ꯇꯥꯔꯗꯨꯅ ꯃꯈꯨꯠ ꯑꯗꯨꯅ ꯃꯥꯔ ꯃꯥꯔꯒ ꯃꯃꯥꯕꯨ ꯊꯤꯔꯛꯂꯝꯃꯤ꯫ ꯃꯆꯥꯅꯨꯄꯥꯒꯤ ꯃꯇꯧ ꯑꯗꯨꯗ ꯊꯥꯗꯣꯏ ꯅꯤꯡꯕ ꯀꯥꯏꯕ ꯍꯥꯏꯕꯗꯨ ꯑꯣꯏꯔꯦ꯫ ꯃꯆꯥꯒꯤ ꯃꯅꯥꯛꯇ ꯆꯦꯟꯁꯤꯜꯂꯛꯂꯝꯃꯤ꯫ "ꯏꯃꯥꯒꯤ ꯏꯕꯨꯡꯉꯣ, ꯁꯣꯕꯥ!" "ꯏꯃꯥ!" ꯊꯥꯗꯣꯏ ꯃꯆꯥꯅꯨꯄꯥꯒ ꯄꯨꯟꯅ ꯐꯃꯨꯡꯗ ꯐꯝꯊꯃꯤꯟꯅꯔꯝꯃꯤ꯫ "ꯏꯃꯥ, ꯄꯥꯕꯨꯡꯗꯤ?" ꯄꯥꯕꯨꯡꯗꯣ ꯋꯥ ꯇꯥꯟꯅꯕ ꯑꯃ ꯆꯠꯂꯨꯒꯦ ꯍꯥꯏꯔꯝꯕꯅꯤ꯫" "ꯏꯃꯥ, ꯑꯩꯒꯤ ꯃꯤꯠ ꯑꯁꯤꯅ ꯏꯃꯥ ꯄꯥꯕꯨꯡꯕꯨ ꯑꯃꯨꯛ ꯍꯟꯅ ꯎꯖꯕ ꯐꯪꯂꯔꯣꯏꯗ꯭ꯔꯥ?" ꯃꯆꯥꯅꯨꯄꯥꯒꯤ ꯋꯥ ꯑꯗꯨꯗ, "ꯏꯃꯥꯒꯤ ꯏꯕꯨꯡꯉꯣ, ꯀꯔꯤꯒꯤ ꯑꯗꯨꯝꯅ ꯋꯥꯈꯜ ꯋꯥꯔꯤꯕꯅꯣ? ꯅꯣꯡꯃꯗꯤ ꯁꯣꯏꯗꯅ ꯏꯆꯥ ꯃꯤꯠ ꯎꯔꯛꯈꯤꯅꯤꯌꯦ꯫" "ꯏꯃꯥ, ꯑꯩ ꯊꯥꯖꯗ꯭ꯔꯦ꯫ ꯑꯁꯨꯛ ꯀꯨꯏꯕꯁꯦ ꯀꯔꯤ ꯑꯃꯠꯇ ꯃꯥꯏ ꯄꯥꯛꯄ ꯉꯝꯗꯦ꯫ ꯑꯩ ꯃꯄꯣꯛꯁꯤꯃꯒꯤ ꯏꯃꯥ ꯑꯃꯗꯤ ꯄꯥꯕꯨꯡꯕꯨ ꯑꯃꯨꯛ ꯍꯟꯅ ꯎꯕ ꯐꯪꯂꯔꯣꯏ꯫" "ꯀꯔꯤꯒꯤ ꯋꯥꯈꯜ ꯁꯣꯟꯊꯔꯤꯕꯅꯣ? ꯏꯃꯥ ꯂꯩꯔꯤꯁꯤꯗꯤ꯫ ꯏꯆꯥ ꯑꯅꯤꯒꯤꯗꯃꯛꯇꯅꯤ ꯏꯃꯥ ꯑꯃꯗꯤ ꯄꯥꯕꯨꯡꯅ ꯍꯤꯡꯂꯤꯕꯁꯦ꯫ ꯏꯆꯥ ꯑꯅꯤꯒꯤꯁꯨ ꯅꯨꯡꯉꯥꯏꯕ ꯃꯇꯝ ꯁꯣꯏꯗꯅ ꯂꯥꯛꯈꯤꯒꯅꯤ꯫" "ꯈꯪꯗ꯭ꯔꯦ ꯏꯃꯥ꯫ ꯑꯗꯣ ꯑꯩ ꯏꯆꯦꯒ ꯋꯥꯔꯤ ꯁꯥꯟꯅꯅꯤꯡꯉꯤ꯫ ꯏꯆꯦꯕꯨ ꯑꯝꯇ ꯄꯨꯕꯤꯔꯛꯑꯣ꯫" "ꯍꯣꯏ, ꯍꯣꯏ, ꯍꯣꯏ꯫ ꯏꯃꯥ ꯀꯧꯔꯛꯀꯦ꯫ ꯑꯗꯨꯗꯤꯅꯦ, ꯁꯦ, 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 ꯐꯖꯅ ꯐꯝꯃꯨꯁꯦ꯫" ꯊꯥꯗꯣꯏ ꯀꯥ ꯑꯗꯨꯗꯒꯤ ꯊꯣꯛꯈꯤꯔꯝꯃꯤ꯫ ꯃꯆꯥꯅꯨꯄꯤ ꯁꯣꯅꯝꯒꯤ ꯀꯥ ꯑꯗꯨꯗ ꯆꯪꯂꯛꯂꯝꯃꯤ꯫ ꯁꯣꯅꯝ ꯀꯞꯇꯨꯅ ꯂꯩꯔꯝꯃꯤ꯫ ꯊꯥꯗꯣꯏ ꯃꯅꯥꯛꯇ ꯆꯪꯂꯛꯇꯨꯅ, "ꯕꯦꯝꯃ, ꯀꯩꯗꯧꯔꯒꯦ ꯅꯪꯕꯣ?" "ꯏꯃꯥ, ꯑꯩ ꯌꯥꯝ ꯋꯥꯔꯦ꯫ ꯀꯩꯒꯤꯅꯣ ꯑꯩꯁꯤꯕꯨ ꯑꯁꯨꯝꯅ ꯄꯣꯛꯄꯤꯔꯝꯂꯤꯕ? ꯑꯩꯒꯤ ꯀꯔꯤ ꯏꯔꯥꯜꯅꯣ ꯏꯃꯥ?" "ꯁꯦ, ꯁꯦ, ꯁꯦ, ꯇꯞꯊꯧꯁꯦ꯫ ꯅꯣꯡꯃꯗꯤ ꯐꯔꯛꯈꯤꯅꯤ꯫ ꯉꯥꯏꯕꯗ ꯀꯜꯂꯨ ꯏꯆꯥꯁꯤꯗꯤ꯫ ꯏꯆꯥꯒꯤ ꯃꯪꯂꯥꯟ ꯑꯗꯣ ꯃꯪꯐꯥꯎꯅꯔꯛꯈꯤꯅꯤ꯫" "ꯏꯃꯥ, ꯀꯣꯅꯨꯡ ꯑꯁꯤꯗ ꯂꯩꯔꯤꯕ ꯃꯤꯑꯣꯏꯁꯤꯡ ꯑꯁꯤꯅ ꯆꯤꯕꯣꯟ ꯆꯤꯕꯣꯟ ꯑꯩꯒꯤ ꯃꯔꯝꯗ ꯉꯥꯡꯅꯔꯤꯕꯁꯤꯡ ꯑꯁꯦ ꯑꯩ ꯇꯥꯗꯨꯅ ꯂꯩꯕ ꯉꯝꯗ꯭ꯔꯦ ꯏꯃꯥ꯫" "ꯁꯦ, ꯁꯦ, ꯀꯩꯝ ꯈꯟꯖꯤꯜꯂꯨꯅꯨꯁꯦ꯫" ꯁꯣꯅꯝ ꯂꯥꯏꯕꯛ ꯊꯤꯕ ꯍꯥꯏꯕꯗꯨꯅꯤ꯫ ꯃꯍꯥꯛꯅ ꯆꯍꯤ 5 ꯁꯨꯔꯛꯄ ꯃꯇꯝ ꯑꯗꯨꯗꯒꯤ ꯈꯪꯍꯧꯗꯅ ꯃꯍꯥꯛꯀꯤ ꯃꯕꯨꯛ ꯑꯗꯨ ꯀꯪꯊꯣꯔꯛꯂꯝꯃꯤ꯫ ꯃꯗꯨ ꯃꯥꯏꯕ ꯀꯌꯥ ꯇꯥꯟꯅꯗꯨꯅꯁꯨ ꯌꯦꯡꯕ ꯌꯥꯕ ꯌꯦꯡꯂꯝꯃꯤ, ꯑꯗꯨꯕꯨ ꯀꯔꯤ ꯑꯃꯠꯇ ꯃꯥꯏ ꯄꯥꯛꯄꯗꯤ ꯂꯩꯈꯤꯗꯦ꯫ "ꯑꯩ ꯈꯪꯗ꯭ꯔꯦ꯫ ꯑꯩ ꯑꯁꯨꯝꯅ ꯂꯩꯕꯁꯦ ꯌꯥꯝ ꯋꯥꯔꯦ꯫ ꯑꯩ ꯁꯤꯔꯒꯦ ꯏꯃꯥ꯫" "ꯀꯔꯤꯒꯤꯅꯣ ꯅꯪꯅ ꯑꯗꯨꯃꯥꯏꯅ ꯍꯥꯏꯔꯤꯗꯨꯕꯣ? ꯏꯆꯥꯅ ꯆꯠꯈ꯭ꯔꯒ ꯏꯃꯥꯅ ꯅꯨꯡꯉꯥꯏꯅ ꯂꯩꯍꯧꯏ ꯍꯥꯏꯅ ꯈꯟꯕ꯭ꯔꯣ? ꯏꯃꯥꯁꯨ ꯏꯆꯥꯒꯤ ꯃꯇꯨꯡꯗ ꯂꯥꯛꯀꯅꯤꯌꯦ꯫" ꯁꯣꯅꯝ ꯃꯃꯥꯗ ꯀꯣꯟꯁꯤꯟꯗꯨꯅ ꯀꯞꯄꯦ꯫ ꯊꯥꯗꯣꯏ ꯃꯄꯤꯗꯨ ꯇꯩꯊꯣꯛꯂꯒ, "ꯂꯥꯛꯑꯣ, ꯂꯥꯛꯑꯣ꯫ ꯅꯧꯄꯥ ꯅꯨꯄꯥ ꯁꯣꯕꯥꯅꯅꯦ ꯅꯪꯒ ꯋꯥꯔꯤ ꯁꯥꯟꯅꯅꯤꯡꯉꯦ ꯍꯥꯏ꯫ ꯂꯥꯛꯑꯣ, ꯃꯥꯒꯤ ꯀꯥꯗ ꯆꯠꯂꯨꯁꯤ꯫" "ꯍꯣꯏ ꯏꯃꯥ꯫" ꯃꯈꯣꯏ ꯑꯅꯤꯗꯨ ꯄꯨꯟꯅ ꯁꯣꯕꯥꯒꯤ ꯀꯥ ꯑꯗꯨꯗ ꯂꯥꯛꯃꯤꯟꯅꯔꯝꯃꯤ꯫ ꯏꯆꯦꯒꯤ ꯁꯣꯕꯥ꯫ ꯏꯆꯦ꯫" ꯊꯥꯗꯣꯏꯅ ꯁꯣꯅꯝꯕꯨ ꯁꯣꯕꯥꯒꯤ ꯃꯅꯥꯛꯇ ꯊꯝꯕꯤꯔꯝꯂꯒ, "ꯅꯈꯣꯏ ꯑꯅꯤ ꯋꯥꯔꯤ ꯁꯥꯔꯝꯃꯨꯀꯣ, ꯏꯃꯥ ꯊꯣꯛꯂꯨꯈꯤꯒꯦ꯫" "ꯍꯣꯏ, ꯏꯃꯥ꯫" ꯊꯥꯗꯣꯏꯗꯨ ꯊꯣꯛꯈꯤꯔꯝꯃꯤ꯫ "ꯁꯣꯕꯥ, ꯅꯪꯕꯨ ꯍꯛꯆꯥꯡ ꯀꯩꯁꯨ ꯇꯧꯗ꯭ꯔꯕ?" "ꯇꯧꯗ꯭ꯔꯦ, ꯏꯆꯦ꯫" "ꯐꯔꯦ, ꯐꯔꯦ꯫ ꯏꯆꯦ, ꯇꯥꯏꯕꯪꯄꯥꯜꯁꯤꯗ ꯃꯤꯠ ꯎꯗꯕ ꯃꯈꯣꯏꯁꯨ ꯌꯥꯝꯅ ꯋꯥꯔꯝꯒꯅꯤꯀꯣ꯫ ꯇꯥꯏꯕꯪꯄꯥꯜꯒꯤ ꯐꯖꯕ ꯃꯁꯛ ꯎꯕ ꯐꯪꯖꯗ꯭ꯔꯕ, ꯑꯄꯣꯛꯄ ꯑꯄꯣꯛꯄꯤꯕꯨꯁꯨ ꯎꯕ ꯐꯪꯖꯗ꯭ꯔꯕ ꯃꯈꯣꯏꯗꯣ ꯀꯔꯤ ꯐꯥꯎꯔꯝꯒꯅꯤ? ꯑꯩꯒꯨꯝꯅ ꯀꯞꯂꯝꯒꯗ꯭ꯔꯥ?" "ꯏꯆꯦꯒꯤ ꯁꯣꯕꯥ, ꯀꯔꯤꯅꯣ ꯅꯪꯅ ꯍꯥꯏꯔꯤꯕ ꯋꯥ ꯃꯌꯥꯝ ꯑꯁꯤꯕꯣ? ꯁꯦ, ꯌꯥꯝ ꯈꯜꯂꯨꯅꯨꯁꯦ꯫ ꯅꯣꯡꯃꯗꯤ ꯅꯪꯒꯤ ꯃꯤꯠ ꯎꯔꯛꯈꯤꯅꯤꯌꯦ꯫ ꯏꯆꯦ ꯂꯩꯔꯤꯁꯤꯗꯤ ꯏꯅꯥꯎꯒꯤꯗꯃꯛ꯫" "ꯏꯆꯦ, ꯑꯩꯅ ꯑꯐꯕ ꯑꯉꯥꯡ ꯍꯥꯏꯕꯗꯣ ꯑꯣꯏꯕ ꯉꯝꯗ꯭ꯔꯕꯁꯨ ꯏꯆꯦ, ꯏꯃꯥ ꯄꯥꯕꯨꯡꯕꯨ ꯂꯨꯅ ꯇꯧꯕꯤꯌꯨ꯫ ꯀꯔꯤꯅꯣ ꯈꯪꯗ꯭ꯔꯦ, ꯏꯆꯦꯒ ꯑꯩꯒꯒꯤ ꯂꯥꯏꯕꯛ ꯑꯁꯦ꯫ ꯄꯨꯝꯅꯃꯛ ꯏꯁꯣꯔ ꯃꯍꯥꯛꯀꯤ ꯈꯨꯗꯣꯜꯅꯤ꯫ ꯃꯍꯥꯛꯅ ꯀꯔꯤꯒꯨꯝꯕ ꯈꯔꯗꯤ ꯆꯥꯡꯌꯦꯡ ꯂꯧꯔꯤꯕꯅꯤ꯫ ꯑꯩꯈꯣꯏꯒꯤꯁꯨ ꯅꯨꯡꯉꯥꯏꯕ ꯃꯇꯝ ꯂꯥꯛꯈꯤꯒꯅꯤ꯫ ꯅꯨꯡꯉꯥꯏꯅ ꯂꯩꯊꯣꯛꯁꯤꯁꯦ, ꯏꯆꯦꯒꯤ ꯁꯣꯕꯥ, ꯅꯨꯡꯉꯥꯏꯅ ꯂꯩꯊꯣꯛꯁꯤ꯫" "ꯍꯣꯏ ꯏꯆꯦ, ꯑꯗꯣ ꯋꯥꯔꯤ ꯑꯃꯇ ꯂꯤꯕꯤꯌꯨꯕ꯫ ꯑꯩ ꯍꯟꯗꯛ ꯃꯔꯛꯁꯦ ꯃꯪ ꯌꯥꯝꯅꯁꯨ ꯅꯨꯡꯉꯥꯏꯇꯦ, ꯇꯨꯝꯕꯁꯨ ꯌꯥꯗꯦ꯫ ꯉꯁꯤꯗꯤ ꯏꯆꯦꯒꯤ ꯋꯥꯔꯤ ꯇꯥꯔꯒ ꯄꯣꯊꯥꯕ ꯌꯥꯕ꯭ꯔꯥ ꯌꯦꯡꯒꯦ꯫" "ꯍꯣꯏ, ꯍꯣꯏ, ꯑꯗꯨꯗꯤ ꯏꯆꯦ ꯋꯥꯔꯤ ꯂꯤꯔꯒꯦꯀꯣ꯫" ꯑꯁꯨꯝꯅ ꯁꯣꯅꯝꯅ ꯋꯥꯔꯤ ꯂꯤꯕꯤꯔꯝꯃꯤ꯫ ꯁꯣꯕꯥ ꯇꯞꯅ ꯇꯞꯅ ꯇꯨꯝꯊꯈꯤꯔꯝꯃꯤ꯫ ꯑꯁꯨꯝꯅ ꯅꯨꯃꯤꯠ ꯈꯔꯗꯤ ꯍꯧꯖꯤꯟꯈꯤ꯫ ꯃꯥꯏꯕ ꯇꯣꯝꯕ ꯃꯍꯥꯛꯀꯤ ꯈꯨꯜ ꯑꯗꯨꯗ ꯍꯜꯂꯛꯂꯝꯃꯤ꯫ ꯅꯤꯡꯊꯧ ꯊꯧꯕꯅ ꯁꯦꯅꯥ ꯈꯔ ꯊꯥꯗꯣꯛꯇꯨꯅ ꯃꯍꯥꯛꯄꯨ ꯀꯧꯍꯟꯕ ꯆꯠꯈꯤꯔꯝꯃꯤ꯫ ꯃꯥꯏꯕ ꯇꯣꯝꯕꯒꯤ ꯃꯌꯨꯝ ꯑꯗꯨꯗ ꯌꯧꯔꯗꯨꯅ, "ꯑꯣꯖꯥ, ꯑꯣꯖꯥ ꯃꯥꯏꯕ, ꯑꯣꯖꯥ ꯃꯥꯏꯕ ꯇꯣꯝꯕꯕꯨ ꯂꯩꯇꯕ꯭ꯔꯣ?" "ꯀꯔꯤ ꯂꯩꯔꯤ ꯏꯆꯥꯁꯥ?" "ꯏꯅꯤꯡꯊꯧꯅ ꯑꯣꯖꯥꯕꯨ ꯀꯧꯔꯨꯆꯣ ꯍꯥꯏꯗꯨꯅ ꯂꯥꯛꯆꯕꯅꯤ꯫" "ꯍꯣꯏ, ꯍꯣꯏ, ꯑꯩ ꯂꯥꯛꯆꯒꯦ꯫ ꯑꯩꯁꯨ ꯃꯇꯝ ꯈꯔ ꯈꯨꯜ ꯑꯁꯦ ꯊꯥꯗꯣꯛꯇꯨꯅ ꯆꯠꯂꯨꯔꯦ꯫ ꯀꯨꯏꯔꯦ ꯑꯣꯖꯥꯕꯨ ꯎꯈꯤꯗꯕ꯫ ꯀꯔꯤ ꯊꯕꯛꯀꯤ ꯑꯣꯏꯔꯕꯅꯣ ꯆꯠꯄꯤꯔꯨꯔꯤꯕꯗꯨꯕꯣ?" "ꯑꯩꯒꯤ ꯌꯥꯝꯅ ꯂꯨꯅ ꯇꯤꯟꯅꯕ ꯏꯃꯥꯟꯅꯕꯒꯤ ꯃꯆꯥꯅꯨꯄꯥꯗꯣ ꯂꯥꯏꯅꯥ ꯑꯃ ꯅꯥꯕ, ꯑꯗꯨꯒꯤ ꯑꯩꯕꯨ ꯂꯥꯛꯑꯣ ꯍꯥꯏꯗꯨꯅ ꯆꯠꯂꯨꯕꯅꯤ꯫ ꯍꯧꯖꯤꯛꯄꯨꯗꯤ ꯏꯆꯥꯅꯨꯄꯥꯗꯣ ꯀꯔꯤꯁꯨ ꯇꯧꯍꯧꯗ꯭ꯔꯦ꯫ ꯏꯁꯣꯔꯅ ꯆꯥꯟꯕꯤꯕ ꯍꯥꯏꯕꯗꯣ ꯊꯣꯛꯂꯦ꯫" "ꯑꯣ, ꯌꯥꯝꯅ ꯅꯨꯡꯉꯥꯏꯔꯦ ꯄꯥꯎꯁꯦ ꯇꯥꯕꯗ ꯑꯣꯖꯥ꯫ ꯑꯣꯖꯥꯒꯨꯝꯕ ꯍꯩꯁꯤꯡꯕ, ꯂꯩꯕꯥꯛ ꯑꯁꯤꯕꯨ ꯀꯟꯕꯤꯕ ꯑꯣꯖꯥꯕꯨ ꯌꯥꯝꯅ ꯊꯥꯒꯠꯆꯔꯤ꯫ ꯑꯗꯨꯒ ꯌꯥꯝꯅꯁꯨ ꯑꯩꯈꯣꯏꯅ ꯑꯣꯖꯥꯒꯤꯗꯃꯛ ꯆꯥꯎꯊꯣꯛꯆꯩ꯫" "ꯑꯩꯁꯨ ꯏꯁꯥꯅ ꯏꯁꯥꯒꯤ ꯃꯊꯧ ꯃꯁꯛ ꯈꯪꯅ ꯇꯧꯖꯕꯅꯤ꯫ ꯐꯔꯦ, ꯅꯈꯣꯏꯗꯤ ꯑꯅꯥ ꯑꯌꯦꯛ ꯑꯃꯠꯇ ꯌꯥꯎꯅꯗꯕ꯭ꯔꯥ?" "ꯑꯩꯈꯣꯏꯕꯨꯗꯤ ꯀꯔꯤꯁꯨ ꯌꯥꯎꯅꯗꯦꯗ꯫" "ꯏꯅꯤꯡꯊꯧꯕꯨ ꯃꯁꯥ ꯉꯝꯗꯕ꯭ꯔꯥ?" "ꯏꯅꯤꯡꯊꯧꯗꯤ ꯃꯁꯥ ꯌꯥꯝꯅ ꯀꯜꯂꯤ꯫ ꯏꯅꯤꯡꯊꯧꯒꯤ ꯃꯆꯥꯅꯨꯄꯤ ꯁꯣꯅꯝꯒꯤꯗꯃꯛꯇꯅꯤ ꯑꯣꯖꯥꯕꯨ ꯀꯧꯖꯕ ꯂꯥꯛꯆꯔꯤꯕꯁꯦ꯫" "ꯐꯔꯦ, ꯐꯔꯦ, ꯑꯩ ꯍꯧꯖꯤꯛꯃꯛ ꯂꯥꯛꯅꯅꯕ ꯇꯧꯔꯒꯦ꯫ ꯄꯨꯟꯅ ꯆꯠꯃꯤꯟꯅꯅꯕ ꯑꯩꯅꯦ ꯏꯃꯨꯡ ꯐꯥꯎꯕꯇꯪ ꯆꯪꯂꯨꯈꯤꯒꯦ꯫" "ꯐꯅꯤ ꯑꯣꯖꯥ ꯃꯥꯏꯕ꯫" ꯇꯣꯝꯕꯗꯨ ꯏꯃꯨꯡꯗ ꯆꯪꯈꯤꯔꯝꯃꯤ꯫ ꯃꯍꯥꯛꯀꯤ ꯅꯨꯄꯤ ꯃꯌꯥꯗ ꯍꯥꯏꯔꯛꯂꯝꯃꯤ, "ꯅꯨꯄꯤ, ꯑꯩꯕꯨ ꯏꯅꯤꯡꯊꯧꯅ ꯂꯥꯛꯑꯣ ꯍꯥꯏ꯫ ꯑꯩ ꯑꯝꯇ ꯆꯠꯂꯨꯈꯤꯒꯦ꯫ ꯐꯖꯅ ꯂꯩꯔꯝꯃꯨ꯫" "ꯍꯣꯏ, ꯊꯦꯡꯅꯗꯤ ꯍꯟꯕꯤꯔꯛꯀꯅꯨꯀꯣ꯫ ꯏꯇꯣꯝꯇ ꯂꯩꯕꯁꯦ ꯅꯨꯡꯉꯥꯏꯇꯦ꯫" "ꯍꯣꯏ, ꯍꯣꯏ꯫" ꯇꯣꯝꯕ ꯃꯄꯥꯟꯗ ꯊꯣꯛꯂꯛꯇꯨꯅ, "ꯏꯆꯥꯁꯥ, ꯆꯠꯅꯅꯕ ꯇꯧꯔꯁꯤ꯫" "ꯍꯣꯏ ꯑꯣꯖꯥ, ꯑꯗꯨꯗꯤ ꯆꯠꯂꯁꯤ꯫" ꯇꯣꯝꯕ, ꯈꯝꯕ ꯑꯃꯗꯤ ꯁꯦꯅꯥꯁꯤꯡ ꯑꯗꯨꯅ ꯄꯨꯟꯅ ꯆꯠꯃꯤꯟꯅꯔꯝꯃꯤ꯫ ꯑꯁꯨꯝꯅ ꯂꯥꯛꯄꯅ ꯀꯣꯅꯨꯡ ꯑꯗꯨ ꯌꯧꯔꯛꯂꯝꯃꯤ꯫ ꯊꯧꯕ ꯃꯥꯏꯕ ꯇꯣꯝꯕꯕꯨ ꯎꯕꯗ, "ꯑꯣꯖꯥ, ꯆꯪꯕꯤꯔꯛꯑꯣ꯫" "ꯍꯣꯏ ꯏꯅꯤꯡꯊꯧ, ꯏꯆꯥꯅꯨꯄꯤꯕꯨ ꯍꯛꯆꯥꯡ ꯀꯩꯗꯧꯕꯤꯔꯕꯒꯦ?" "ꯑꯣꯖꯥ, ꯑꯩꯕꯨ ꯀꯔꯤ ꯍꯥꯏꯒꯗꯕꯅꯣ ꯈꯪꯗ꯭ꯔꯦ꯫ ꯍꯥꯟꯅꯗꯒꯤ ꯀꯔꯤ ꯑꯃꯠꯇ ꯐꯒꯠꯄ ꯉꯝꯗ꯭ꯔꯦ꯫ ꯏꯆꯥꯒꯤ ꯃꯇꯧꯁꯦ ꯑꯩꯁꯨ ꯌꯦꯡꯕ ꯉꯝꯁꯤꯜꯂꯛꯇ꯭ꯔꯕꯅꯤ꯫" "ꯑꯩ ꯑꯃꯨꯛꯀ ꯌꯦꯡꯖꯒꯦ, ꯆꯪꯉꯁꯤ꯫" "ꯍꯣꯏ, ꯐꯅꯤ꯫" ꯃꯈꯣꯏ ꯑꯅꯤꯗꯨ ꯄꯨꯟꯅ ꯁꯣꯅꯝꯒꯤ ꯀꯥ ꯑꯗꯨꯗ ꯆꯪꯈꯤꯔꯝꯃꯤ꯫ "ꯕꯦꯝꯃ, ꯑꯣꯖꯥ ꯃꯥꯏꯕ ꯂꯥꯛꯏꯅꯦꯍꯦ꯫" ꯁꯣꯅꯝ ꯍꯧꯒꯠꯂꯛꯂꯒ ꯐꯝꯂꯤ꯫ "ꯆꯪꯕꯤꯔꯛꯑꯣ ꯑꯣꯖꯥ꯫" ꯇꯣꯝꯕ ꯑꯃꯗꯤ ꯊꯧꯕ ꯐꯝꯊꯃꯤꯟꯅꯔꯝꯃꯤ꯫ ꯇꯣꯝꯕꯅ ꯁꯣꯅꯝꯒꯤ ꯃꯈꯨꯠ ꯑꯗꯨ ꯄꯥꯏꯗꯨꯅ ꯌꯦꯡꯂꯝꯃꯤ꯫ ꯑꯗꯨꯒ ꯁꯣꯅꯝꯒꯤ ꯃꯕꯨꯛ ꯑꯗꯨꯗꯁꯨ ꯄꯥꯏꯗꯨꯅ ꯌꯦꯡꯂꯝꯃꯤ꯫ "ꯏꯕꯦꯝꯃ, ꯑꯩ ꯋꯥꯍꯪ ꯈꯔ ꯍꯪꯒꯦ꯫" "ꯍꯥꯏꯕꯤꯌꯨ ꯑꯣꯖꯥ ꯃꯥꯏꯕ꯫" "ꯏꯆꯥꯒꯤ ꯄꯨꯛ ꯑꯁꯦ ꯅꯥꯕ ꯊꯤꯟꯕꯗꯤ ꯀꯔꯤꯁꯨ ꯇꯧꯗꯕ꯭ꯔꯥ? ꯑꯗꯨꯒ ꯏꯆꯥꯒꯤ ꯍꯛꯆꯥꯡꯗ ꯀꯔꯤ ꯀꯔꯤ ꯅꯨꯡꯉꯥꯏꯇꯕ ꯂꯩꯕꯒꯦ? ꯂꯣꯏꯅ ꯍꯥꯏꯌꯨ꯫" "ꯑꯣꯖꯥ, ꯀꯥ ꯍꯦꯟꯅ ꯅꯥꯕꯗꯤ ꯇꯧꯗꯦ꯫ ꯀꯔꯤꯒꯨꯝꯕꯗ ꯑꯃꯨꯛ ꯑꯃꯨꯛ ꯅꯥꯔꯛꯄ, ꯆꯤꯛꯂꯛꯄꯁꯨ ꯌꯥꯎꯏ꯫ ꯑꯗꯨꯒ ꯈꯪꯗꯦ, ꯈꯪꯍꯧꯗꯅ ꯑꯩꯒꯤ ꯍꯛꯆꯥꯡꯁꯦ ꯈꯪꯁꯣꯟ ꯁꯣꯟꯊꯔꯛꯄꯒꯨꯝꯅꯁꯨ ꯇꯧꯏ꯫" "ꯐꯔꯦ, ꯐꯔꯦ, ꯂꯥꯏ ꯑꯃꯨꯛꯇꯪ ꯈꯨꯔꯨꯝꯊꯣꯛꯅꯕ ꯇꯧꯁꯤ꯫ ꯏꯅꯤꯡꯊꯧ, ꯑꯩ ꯏꯅꯤꯡꯊꯧꯒ ꯀꯔꯤꯒꯨꯝꯕ ꯋꯥ ꯑꯃꯇꯪ ꯁꯥꯟꯅꯕ ꯄꯥꯝꯃꯤ꯫ ꯌꯥꯔꯗꯤ ꯏꯅꯤꯡꯊꯧꯒꯤ ꯀꯥ ꯑꯗꯨꯗ ꯑꯣꯏꯅ ꯁꯥꯟꯅꯁꯤꯔꯥ?" "ꯍꯣꯏ ꯑꯣꯖꯥ ꯃꯥꯏꯕ꯫" "ꯕꯦꯝꯃ, ꯐꯖꯅ ꯄꯣꯊꯥꯔꯝꯃꯨꯀꯣ꯫" "ꯑꯣꯖꯥ, ꯑꯩꯒꯤ ꯑꯅꯥꯕꯁꯦ ꯑꯃꯨꯛ ꯐꯕ ꯉꯝꯂꯔꯣꯏꯗ꯭ꯔꯥ?" "ꯉꯝꯒꯅꯤ, ꯉꯝꯒꯅꯤ꯫ ꯌꯥꯝ ꯈꯟꯖꯤꯜꯂꯨꯅꯨ ꯏꯆꯥꯁꯤꯗꯤ꯫" ꯊꯧꯕ ꯑꯃꯗꯤ ꯇꯣꯝꯕ ꯃꯈꯣꯏ ꯑꯅꯤꯗꯨ ꯊꯣꯛꯈꯤꯔꯝꯃꯤ꯫ "ꯑꯣꯖꯥ ꯃꯥꯏꯕ, ꯏꯆꯥꯒꯤ ꯐꯤꯕꯝ ꯑꯁꯤꯕꯨ ꯀꯔꯝꯕ ꯐꯤꯕꯝꯗ ꯂꯩꯔꯤꯕꯒꯦ?" "ꯏꯅꯤꯡꯊꯧ, ꯄꯨꯝꯅꯃꯛ ꯏꯅꯤꯡꯊꯧꯅ ꯑꯔꯥꯟꯕ ꯊꯕꯛ ꯑꯃ ꯇꯧꯔꯨꯕꯗꯒꯤꯅꯤ ꯄꯨꯝꯅꯃꯛ ꯑꯁꯤ ꯑꯣꯏꯔꯤꯕꯁꯦ꯫" ꯊꯧꯕ ꯌꯥꯝꯅ ꯉꯛꯅ, "ꯀꯔꯤ? ꯑꯩꯕꯨ ꯋꯥꯈꯜ ꯑꯃꯠꯇ ꯇꯥꯗ꯭ꯔꯦ ꯑꯣꯖꯥ꯫" "ꯏꯅꯤꯡꯊꯧ, ꯑꯩ ꯋꯥꯐꯝ ꯑꯁꯦ ꯍꯦꯛꯇ ꯍꯥꯏꯖꯔꯒꯦ꯫ ꯏꯅꯤꯡꯊꯧꯒ ꯂꯥꯏꯔꯦꯝꯕꯤ ꯑꯃꯒ ꯃꯔꯤ ꯂꯩꯅꯔꯝꯕ꯭ꯔꯥ?" ꯋꯥꯗꯨ ꯇꯥꯕꯗ ꯊꯧꯕ ꯁ꯭ꯋꯥꯏ ꯂꯥꯎꯔꯝꯃꯤ꯫ "ꯑꯣꯖꯥ, ꯂꯩꯅꯔꯝꯃꯤ꯫" "ꯃꯗꯨꯅ ꯃꯔꯝ ꯑꯣꯏꯔꯒꯅꯤ, ꯂꯥꯏꯔꯦꯝꯕꯤ ꯑꯗꯨꯒꯤ ꯁꯥꯞ ꯑꯗꯨꯅꯅꯤ ꯄꯨꯝꯅꯃꯛ ꯊꯣꯛꯂꯤꯕꯁꯦ꯫ ꯂꯥꯏꯔꯦꯝꯕꯤ ꯑꯗꯣ ꯏꯅꯤꯡꯊꯧꯅ ꯍꯥꯠꯈꯤꯕ꯭ꯔꯥ? ꯃꯇꯧ ꯀꯔꯝꯅ ꯂꯩꯈꯤꯗꯕꯅꯣ?" "ꯑꯩꯅ ꯍꯥꯠꯈꯤꯕꯅꯤ꯫ ꯑꯩꯁꯨ ꯃꯇꯝ ꯑꯗꯨꯗꯗꯤ ꯈꯟꯊꯍꯧꯗ꯭ꯔꯦ꯫ ꯑꯩꯒꯤ ꯐꯠꯇꯕ ꯋꯥꯈꯜ ꯑꯁꯤꯅ ꯃꯍꯥꯛꯄꯨ ꯑꯩꯅ ꯍꯥꯠꯈꯤꯕꯅꯤ꯫" "ꯏꯅꯤꯡꯊꯧ, ꯑꯗꯨꯗꯤ ꯊꯕꯛ ꯑꯁꯦ ꯑꯩꯁꯨ ꯋꯥꯈꯜ ꯇꯥꯗ꯭ꯔꯦ꯫ ꯂꯥꯏꯔꯦꯝꯕꯤ ꯑꯗꯨꯒꯤ ꯁꯥꯞ ꯑꯗꯣ ꯀꯥꯏꯍꯟꯗ꯭ꯔꯕꯗꯤ ꯏꯆꯥꯅꯨꯄꯤꯁꯦ ꯐꯔꯔꯣꯏ꯫ ꯑꯗꯨꯕꯨ ꯃꯇꯧ ꯀꯔꯝꯅ ꯇꯧꯒꯅꯤ? ꯑꯣꯖꯥ, ꯑꯣꯖꯥꯅ ꯍꯥꯏꯕ ꯈꯨꯗꯤꯡꯃꯛ ꯑꯩ ꯇꯧꯖꯒꯦ꯫" "ꯏꯕꯦꯟ, ꯏꯅꯤꯡꯊꯧ, ꯃꯇꯝ ꯈꯔꯗꯤ ꯆꯪꯈꯤꯅꯤ꯫ ꯑꯗꯨꯕꯨ ꯍꯌꯦꯡꯁꯦ ꯏꯆꯥꯅꯨꯄꯤꯕꯨ ꯂꯥꯏ ꯈꯨꯔꯨꯝꯕ ꯆꯠꯍꯟꯕꯤꯌꯨ꯫ ꯏꯅꯤꯡꯊꯧ ꯑꯃꯗꯤ ꯃꯍꯥꯔꯥꯅꯤꯗꯤ ꯆꯠꯄꯤꯒꯅꯨ꯫" "ꯃꯔꯝꯗꯤ ꯀꯔꯤꯒꯤ ꯑꯣꯏꯔꯕꯅꯣ?" "ꯏꯆꯥꯅꯨꯄꯤꯗꯨꯅ ꯂꯥꯏ ꯈꯨꯔꯨꯝꯕ ꯆꯠꯀꯗꯧꯔꯤꯕ ꯂꯥꯏꯁꯪ ꯑꯗꯣ ꯑꯩꯈꯣꯏꯒꯤ ꯀꯣꯅꯨꯡ ꯑꯁꯤꯒꯤ ꯑꯋꯥꯡ ꯅꯣꯡꯄꯣꯛ ꯆꯤꯡ ꯑꯗꯨꯗ ꯂꯩꯕ ꯂꯥꯏꯁꯪ ꯑꯗꯨꯗꯅꯤ꯫ ꯃꯗꯣ ꯂꯥꯏꯔꯦꯝꯕꯤ ꯑꯗꯨꯒ ꯌꯥꯝꯅ ꯃꯔꯤ ꯅꯛꯅꯕ ꯂꯥꯏꯁꯪꯅꯤ꯫ ꯏꯅꯤꯡꯊꯧꯅ ꯃꯐꯝ ꯑꯗꯨꯗ ꯆꯠꯂꯕꯗꯤ ꯂꯥꯏꯔꯦꯝꯕꯤ ꯑꯗꯨꯅ ꯐꯠꯇ ꯅꯨꯡꯗ ꯊꯣꯛꯍꯜꯂꯛꯄꯁꯨ ꯌꯥꯏ꯫ ꯌꯥꯔꯒꯗꯤ ꯁꯦꯅꯥ ꯈꯔꯒ ꯄꯨꯟꯅ ꯆꯠꯃꯤꯟꯅꯍꯜꯂꯨ꯫" ꯊꯧꯕ ꯂꯥꯏꯁꯪ ꯑꯗꯨ ꯅꯤꯡꯁꯤꯡꯂꯛꯂꯝꯃꯤ꯫ ꯃꯃꯥꯡꯉꯩ ꯂꯥꯏꯔꯦꯝꯕꯤ ꯃꯤꯔꯥꯒ ꯃꯈꯣꯏ ꯑꯅꯤꯒꯤ ꯃꯐꯝ ꯑꯗꯨꯗ ꯄꯨꯟꯅ ꯆꯠꯃꯤꯟꯅꯈꯤꯕ, ꯃꯄꯨ ꯃꯥꯒꯤ ꯃꯐꯝꯗ ꯕꯣꯔ ꯅꯤꯖꯈꯤꯕ꯫ ꯇꯟꯖꯥ ꯑꯗꯨꯗ ꯋꯥꯔꯤ ꯑꯃꯈꯛ ꯅꯤꯡꯁꯤꯡꯂꯛꯂꯝꯃꯤ꯫ "ꯃꯤꯔꯥ, ꯑꯩꯈꯣꯏ ꯑꯅꯤ ꯄꯨꯟꯁꯤꯒꯤ ꯑꯣꯏꯅ ꯂꯩꯃꯤꯟꯅꯕ ꯑꯣꯏꯊꯣꯛꯂꯔꯣꯏ꯫ ꯑꯩꯗꯤ ꯇꯥꯏꯕꯪ ꯃꯤꯑꯣꯏꯕꯅꯤ, ꯑꯗꯨꯒ ꯅꯪꯅ ꯂꯥꯏꯔꯦꯝꯕꯤꯅꯤ꯫ ꯉꯁꯤ ꯍꯥꯏꯕ ꯅꯨꯃꯤꯠ ꯑꯁꯤꯗꯒꯤ ꯑꯩꯈꯣꯏ ꯑꯅꯤ ꯑꯃꯨꯛ ꯍꯟꯅ ꯎꯅꯔꯔꯣꯏꯁꯦ꯫" "ꯃꯗꯨ ꯌꯥꯔꯣꯏ꯫ ꯑꯩ ꯃꯃꯥ ꯑꯣꯏꯒꯗꯧꯔꯕꯅꯤ꯫ ꯏꯆꯥꯁꯤꯒꯤ ꯈꯟꯗ꯭ꯔꯤꯕ ꯀꯔꯤꯒꯤꯅꯣ? ꯑꯉꯥꯡ ꯑꯗꯣ ꯃꯥꯡꯍꯟꯈ꯭ꯔꯣ꯫ ꯑꯩ ꯑꯩꯒꯤ ꯄꯥꯕꯨꯡꯒꯤ ꯃꯥꯏ ꯉꯥꯛꯇꯕ ꯌꯥꯗꯦ꯫ ꯃꯤꯔꯥ, ꯑꯩꯈꯣꯏ ꯑꯅꯤꯒꯤ ꯃꯔꯤ ꯑꯁꯦ ꯉꯁꯤꯅ ꯂꯣꯏꯅꯔꯕꯅꯤ꯫" "ꯃꯗꯨ ꯌꯥꯔꯣꯏ꯫ ꯑꯩ ꯏꯆꯥꯕꯨ ꯃꯥꯡꯍꯟꯕ ꯉꯝꯃꯣꯏ꯫" "ꯑꯗꯨ ꯑꯗꯥ ꯈꯪꯗꯦ꯫ ꯉꯁꯤꯗꯒꯤ ꯑꯃꯨꯛ ꯍꯟꯅ ꯅꯪꯕꯨ ꯎꯅꯕ ꯂꯥꯛꯂꯣꯏ꯫ ꯑꯉꯥꯡ ꯑꯗꯣ ꯃꯥꯡꯍꯟꯈ꯭ꯔꯣ꯫" ꯃꯤꯔꯥ ꯊꯧꯕꯒꯤ ꯃꯈꯣꯡ ꯑꯗꯨ ꯄꯥꯏꯗꯨꯅ, "ꯑꯗꯨꯝꯅ ꯍꯥꯏꯒꯅꯨ꯫ ꯏꯆꯥꯕꯨ ꯃꯥꯡꯍꯟꯕ ꯉꯝꯃꯣꯏꯌꯦ꯫ ꯑꯝꯇ ꯃꯨꯟꯅ ꯈꯟꯊꯕꯤꯌꯨ꯫" ꯊꯧꯕ ꯃꯤꯔꯥꯕꯨ ꯍꯧꯒꯠꯄꯤꯔꯝꯃꯤ꯫ ꯑꯔꯣꯏꯕ ꯑꯣꯏꯅ ꯅꯨꯡꯁꯤꯅ ꯃꯥꯕꯨ ꯃꯊꯥꯅꯨꯡꯗ ꯀꯣꯟꯁꯤꯟꯕꯤꯔꯒ ꯈꯪꯍꯧꯗꯅ ꯃꯍꯥꯛꯀꯤ ꯇꯨꯡꯗ ꯌꯦꯞꯇꯨꯅ ꯄꯨꯔꯛꯂꯤꯕ ꯊꯥꯡꯁꯥꯡ ꯑꯗꯨꯅ ꯃꯤꯔꯥꯕꯨ ꯍꯥꯠꯇꯣꯛꯂꯝꯃꯤ꯫ ꯃꯤꯔꯥ ꯂꯩꯃꯥꯏ ꯑꯗꯨꯗ ꯇꯨꯈꯤꯔꯝꯃꯤ꯫ "ꯃꯤꯔꯥ, ꯑꯩꯕꯨ ꯋꯥꯔꯧꯒꯅꯨꯀꯣ꯫" ꯃꯤꯔꯥꯗꯨ ꯋꯥꯅ ꯅꯤꯡꯉꯝꯗꯕꯒ ꯂꯣꯏꯅꯅ, "ꯉꯁꯤ ꯅꯪꯅ ꯑꯩꯕꯨ ꯍꯥꯠꯈꯤꯕꯒꯤ ꯄꯥꯞ ꯑꯩꯅ ꯂꯦꯝꯅ ꯇꯣꯛꯂꯣꯏ꯫ ꯅꯪꯅ ꯑꯩꯒꯤ ꯏꯆꯥ ꯑꯁꯤꯕꯨ ꯃꯥꯡꯍꯜꯂꯕ, ꯉꯁꯤ ꯑꯩꯅ ꯅꯪꯒꯤ ꯅꯐꯝꯗ ꯁꯥꯞ ꯑꯃ ꯇꯧꯔꯕꯅꯤ꯫ ꯅꯪꯒꯤ ꯇꯨꯡꯒꯤ ꯑꯣꯏꯔꯛꯀꯗꯧꯔꯤꯕ, ꯄꯣꯛꯂꯛꯀꯗꯧꯔꯤꯕ ꯅꯆꯥ ꯈꯨꯗꯤꯡꯃꯛ ꯊꯩꯕꯪ ꯃꯤꯔꯣꯜ ꯇꯥꯗꯅ ꯄꯣꯛꯄ ꯑꯣꯏꯌꯨ꯫ ꯑꯗꯨꯒ ꯌꯥꯝꯅ ꯋꯥꯅꯁꯨ ꯂꯦꯟꯕ ꯑꯣꯏꯁꯅꯨ꯫ ꯂꯝꯗꯝ ꯑꯁꯤꯕꯨ ꯀꯣꯜꯂꯤꯕ ꯂꯥꯏ, ꯅꯍꯥꯛꯅꯁꯨ ꯇꯥꯕ ꯑꯣꯏꯁꯅꯨ꯫" ꯋꯥꯁꯤ ꯍꯥꯏꯔꯒ ꯃꯤꯔꯥ ꯑꯗꯨ ꯅꯣꯡꯒꯥꯈꯤꯔꯝꯃꯤ꯫ ꯊꯧꯕꯁꯨ ꯃꯄꯤ ꯇꯥꯔꯛꯂꯝꯃꯤ꯫ "ꯏꯅꯤꯡꯊꯧ, ꯀꯩꯗꯧꯔꯒꯦ?" ꯊꯧꯕ ꯋꯥꯈꯜ ꯇꯥꯔꯛꯂꯝꯃꯤ꯫ "ꯀꯩꯁꯨ ꯇꯧꯗꯦꯗ꯫ ꯑꯣꯖꯥ, ꯑꯗꯨꯗꯤ ꯑꯩ ꯏꯆꯥꯅꯨꯄꯤꯕꯨ ꯍꯌꯦꯡ ꯆꯠꯍꯟꯅꯕ ꯇꯧꯔꯒꯦ꯫" "ꯐꯅꯤ ꯏꯅꯤꯡꯊꯧ, ꯑꯗꯨꯗꯤ ꯑꯩ ꯑꯃꯨꯛ ꯆꯠꯆꯅꯕ ꯇꯧꯔꯒꯦ꯫ ꯌꯥꯔꯒꯗꯤ ꯅꯨꯃꯤꯗꯥꯡꯒꯤ ꯆꯥꯛꯂꯦꯟ ꯑꯁꯦ ꯑꯩꯒꯤꯗ ꯆꯥꯕꯤꯔꯒ ꯍꯣꯔꯦꯟ ꯁꯅꯥꯁꯤꯡꯅ ꯑꯃꯨꯛ ꯊꯤꯜꯍꯟꯖꯒꯦ꯫" "ꯋꯥꯔꯧꯕꯤꯔꯅꯨ ꯏꯅꯤꯡꯊꯧ, ꯑꯩꯒꯤ ꯅꯨꯄꯤꯁꯨ ꯃꯁꯥ ꯋꯥꯏ ꯁꯪꯗ꯭ꯔꯦ꯫ ꯑꯗꯨꯅ ꯑꯩ ꯂꯩꯇ꯭ꯔꯕꯗꯤ ꯌꯥꯝ ꯅꯨꯡꯉꯥꯏꯔꯝꯃꯔꯣꯏ꯫ ꯑꯗꯨꯅ ꯑꯩ ꯆꯠꯆꯔꯒꯦ꯫" "ꯍꯣꯏ, ꯍꯣꯏ, ꯐꯔꯦ, ꯐꯔꯦ ꯑꯗꯨꯗꯤ꯫" ꯊꯧꯕꯅ ꯁꯅꯥꯒꯤ ꯁꯦꯂꯦꯛ ꯈꯔ ꯇꯣꯝꯕꯗ ꯄꯤꯔꯝꯃꯤ꯫ ꯇꯣꯝꯕ ꯃꯗꯨ ꯂꯧꯔꯒ ꯃꯌꯨꯝꯗ ꯍꯟꯈꯤꯔꯝꯃꯤ꯫ ꯊꯧꯕ ꯇꯁꯦꯡꯅ ꯃꯤꯔꯥꯕꯨ ꯅꯤꯡꯁꯤꯡꯂꯛꯂꯝꯃꯤ꯫ "ꯃꯤꯔꯥ, ꯑꯩꯕꯨ ꯋꯥꯔꯧꯒꯅꯨꯀꯣ꯫ ꯑꯩꯒꯤ ꯑꯔꯥꯟꯕ, ꯐꯠꯇ꯭ꯔꯕ ꯋꯥꯈꯜ ꯑꯗꯨꯅ ꯉꯁꯤꯗꯤ ꯏꯆꯥꯁꯤꯡ ꯑꯁꯤꯗ ꯊꯣꯛꯂꯔꯦ꯫ ꯑꯩꯕꯨ ꯅꯨꯡꯁꯤꯗ꯭ꯔꯕꯁꯨ ꯏꯆꯥꯁꯤꯡ ꯑꯁꯤꯕꯨꯗꯤ ꯀꯟꯕꯤꯌꯨꯀꯣ꯫" ꯌꯨꯝ ꯌꯧꯔꯛꯂꯝꯃꯤ꯫ "ꯅꯨꯄꯤ, ꯇꯥꯔꯕ꯭ꯔꯣ ꯅꯪꯕꯣ?" "ꯍꯟꯕꯤꯔꯛꯑꯦꯗꯅ꯫ ꯑꯩꯁꯨ ꯆꯥꯛ ꯊꯣꯡꯕ ꯍꯧꯔꯁꯤꯔꯥꯅ ꯇꯧꯔꯝꯕꯅꯦ꯫" "ꯑꯩ ꯊꯣꯡꯕꯤꯔꯒꯦ, ꯊꯣꯡꯕꯤꯔꯒꯦ꯫ ꯅꯪ ꯑꯣꯏꯅ ꯄꯣꯊꯥꯖꯔꯨꯔꯣ꯫" "ꯑꯩꯗꯤ ꯄꯣꯊꯥꯗꯨꯅ ꯑꯗꯨꯝ ꯂꯩꯔꯁꯤꯗꯤ꯫ ꯑꯗꯣ ꯏꯃꯥꯗꯣ ꯉꯁꯤꯗꯤ ꯏꯅꯦ ꯊꯔꯣꯍꯣꯏꯗ ꯂꯦꯛꯎꯔꯅꯤ ꯍꯥꯏꯔꯝꯃꯤ꯫ ꯍꯣꯔꯦꯟ ꯏꯆꯥꯅꯨꯄꯥ ꯍꯜꯂꯛꯂꯒ ꯈꯔ ꯍꯥꯏꯌꯨꯅ ꯍꯥꯏꯔꯝꯃꯤ꯫ ꯏꯅꯦ ꯊꯔꯣꯒꯤ ꯅꯨꯄꯥꯗꯣ ꯊꯕꯛ ꯆꯠꯊꯣꯛꯈ꯭ꯔꯕ, ꯑꯗꯨꯒꯤ ꯉꯁꯤꯇꯪꯗꯤ ꯃꯈꯣꯏꯗ ꯂꯩꯁꯦꯅ ꯍꯥꯏꯕ꯫" "ꯑꯣ, ꯐꯔꯦ, ꯐꯔꯦ꯫ ꯑꯗꯣ ꯏꯅꯤꯡꯊꯧꯒꯤ ꯃꯆꯥꯅꯨꯄꯤ ꯑꯗꯣ ꯀꯝꯗꯧꯍꯧꯔꯒꯦ?" "ꯑꯁ, ꯈꯪꯗ꯭ꯔꯦ ꯅꯨꯄꯤ꯫ ꯏꯅꯤꯡꯊꯧꯅ ꯄꯥꯈꯪ ꯑꯣꯏꯔꯤꯉꯩ ꯂꯥꯏꯔꯦꯝꯕꯤ ꯑꯃꯒ ꯃꯔꯤ ꯂꯩꯅꯔꯝꯕ꯫ ꯂꯥꯏꯔꯦꯝꯕꯤ ꯑꯗꯣ ꯏꯅꯤꯡꯊꯧꯅ ꯍꯥꯠꯈꯤꯕꯅꯤ꯫ ꯃꯗꯨꯒꯤ ꯄꯥꯞꯅꯤ꯫" "ꯏꯁ, ꯀꯔꯤꯅꯣ ꯍꯥꯏꯔꯤꯁꯤꯕꯣ? ꯋꯥꯁꯦ ꯇꯥꯕꯗ ꯇꯨ ꯆꯨꯡꯉꯦ꯫ ꯑꯁ, ꯅꯪꯗꯤ ꯄꯥꯈꯪ ꯑꯣꯏꯔꯤꯉꯩꯗ ꯑꯔꯥꯟꯕ ꯑꯃꯠꯇ ꯇꯧꯔꯛꯇꯕ꯭ꯔꯣ? ꯑꯁꯦꯡꯕ ꯍꯥꯏꯌꯨ꯫" "ꯑꯦ, ꯍꯩ, ꯑꯩꯗꯤ ꯏꯆꯝ ꯆꯝꯅ ꯍꯤꯡꯖꯕ ꯄꯨꯟꯁꯤꯅꯤ꯫ ꯀꯅꯥꯗꯁꯨ ꯑꯔꯥꯟꯕ ꯐꯠꯇꯕ ꯇꯧꯔꯛꯈꯤꯗ꯭ꯔꯤꯅꯦ꯫" "ꯑꯁ, ꯑꯩ ꯈꯪꯗ꯭ꯔꯦꯗ꯫" "ꯐꯔꯦꯁꯦ, ꯐꯔꯦꯁꯦ, ꯋꯥꯈꯜꯗꯣ ꯑꯋꯥꯕ ꯈꯟꯖꯤꯜꯂꯨꯔꯅꯨ꯫ ꯅꯪꯅ ꯋꯥꯔꯗꯤ ꯏꯆꯥꯗꯨꯁꯨ ꯅꯨꯡꯉꯥꯏꯔꯝꯃꯔꯣꯏ꯫ ꯅꯪ ꯋꯥꯈꯜ ꯅꯨꯡꯉꯥꯏꯅ ꯂꯩꯇꯥꯅ ꯂꯩꯇꯕ ꯌꯥꯗꯕꯅꯤ꯫ ꯃꯥꯅ ꯃꯥꯅ ꯇꯧꯖꯔꯨꯕ ꯊꯕꯛ ꯑꯗꯨꯒꯤ ꯆꯩꯔꯥꯛ ꯐꯪꯖꯕꯅꯤ꯫ ꯍꯣꯏ, ꯏꯅꯤꯡꯊꯧ ꯌꯥꯝꯅ ꯐꯠꯇꯕ ꯃꯤꯑꯣꯏꯗꯤ ꯅꯠꯇꯦ꯫ ꯑꯗꯨꯕꯨ ꯐꯔꯦ, ꯅꯪ ꯑꯩꯗ ꯇꯧꯔꯨꯗ꯭ꯔꯒ ꯂꯣꯏꯔꯦ꯫ ꯑꯗꯣ ꯃꯆꯥ ꯑꯅꯤꯗꯨꯗꯤ ꯐꯅꯅꯕ ꯃꯇꯦꯡ ꯇꯧꯕꯤꯌꯨ꯫ ꯑꯩꯁꯨ ꯅꯨꯄꯤꯅꯤ꯫ ꯏꯆꯥꯒꯤ ꯑꯋꯥꯕ ꯃꯥꯏꯊꯣꯡ, ꯅꯨꯡꯉꯥꯏꯇꯕ ꯊꯧꯑꯣꯡꯁꯤꯡ ꯑꯗꯣ ꯑꯩ ꯌꯦꯡꯗꯨꯅ ꯂꯩꯕ ꯉꯝꯂꯣꯏ꯫" "ꯍꯣꯏ, ꯍꯣꯏ, ꯑꯩꯁꯨ ꯑꯩꯅ ꯉꯝꯖꯕ ꯃꯈꯩꯗꯤ ꯃꯇꯦꯡ ꯇꯧꯒꯅꯤ꯫ ꯐꯔꯦ, ꯑꯩ ꯆꯥꯛꯇꯣ ꯊꯣꯡꯕꯤꯔꯒꯦꯁꯦ꯫ ꯁꯤꯗ ꯐꯖꯅ ꯐꯝꯃꯒ ꯂꯩꯌꯨꯁꯦ꯫" ꯃꯊꯪꯒꯤ ꯅꯨꯃꯤꯠꯅꯤ꯫ ꯁꯣꯅꯝ ꯑꯃꯗꯤ ꯁꯦꯅꯥ ꯈꯔꯒ ꯂꯣꯏꯅꯅ ꯂꯥꯏ ꯈꯨꯔꯨꯝꯕ ꯆꯠꯈꯤꯔꯝꯃꯤ꯫ ꯁꯣꯅꯝ ꯃꯥꯒꯤ ꯐꯤꯕꯝ ꯑꯗꯨ ꯎꯕꯗ ꯃꯤꯌꯥꯝꯗꯨ ꯌꯦꯡꯅꯔꯝꯃꯤ꯫ ꯃꯍꯥꯛ ꯏꯀꯥꯏꯕꯅꯁꯨ ꯂꯣꯏꯔꯝꯃꯤ꯫ ꯑꯗꯨꯕꯨ ꯐꯤ ꯑꯃꯅ ꯀꯨꯞꯁꯤꯟꯗꯨꯅ ꯆꯠꯈꯤꯔꯝꯃꯤ꯫ ꯑꯁꯨꯝꯅ ꯁꯦꯅꯥꯁꯤꯡ ꯑꯗꯨꯒ ꯄꯨꯟꯅ ꯂꯥꯛꯃꯤꯟꯅꯔꯝꯃꯤ꯫ ꯃꯐꯝ ꯑꯗꯨ ꯌꯥꯝꯅꯁꯨ ꯅꯤꯡꯊꯤꯖꯅ ꯐꯖꯔꯝꯃꯤ꯫ ꯃꯄꯨ ꯃꯍꯥꯛꯀꯤ ꯃꯐꯝꯗ ꯕꯣꯔ ꯅꯤꯖꯔꯕ ꯃꯇꯨꯡꯗ, "ꯁꯦꯅꯥꯁꯤꯡ, ꯃꯐꯝ ꯑꯁꯦ ꯌꯥꯝꯅ ꯐꯖꯩ꯫ ꯉꯥꯏꯍꯥꯛ ꯂꯩꯈꯤꯁꯦ꯫" "ꯑꯗꯨꯕꯨ ꯃꯖꯥ ꯏꯕꯦꯝꯃ, ꯃꯐꯝ ꯑꯁꯦ ꯎꯃꯪꯒꯨꯝꯕꯅꯤ, ꯈꯨꯗꯣꯡ ꯊꯤꯅꯤꯡꯉꯥꯏ ꯑꯣꯏ꯫ ꯑꯗꯨꯅ ꯍꯟꯅꯅꯕ ꯇꯧꯁꯤꯕ꯫" "ꯃꯗꯨꯒꯤꯗꯤ ꯀꯔꯤꯃꯠꯇ ꯋꯥꯒꯅꯨ꯫ ꯋꯥ ꯑꯁꯤ ꯍꯥꯏꯔꯒ ꯁꯣꯅꯝ ꯑꯗꯨ ꯆꯠꯈꯤꯔꯝꯃꯤ꯫ ꯁꯅꯥꯁꯤꯡ ꯑꯗꯨꯁꯨ ꯏꯟꯅꯔꯛꯂꯝꯃꯤ꯫ ꯑꯁꯨꯝꯅ ꯃꯈꯣꯏ ꯎꯃꯪ ꯑꯗꯨꯒꯤ ꯐꯖꯔꯕꯁꯤꯡ ꯑꯗꯨ ꯌꯦꯡꯅꯔꯝꯃꯤ꯫ ꯁꯣꯅꯝ ꯈꯪꯍꯧꯗꯅ ꯃꯍꯥꯛꯀꯤ ꯃꯤꯇ꯭ꯔꯪ ꯑꯗꯨꯗ ꯀꯅꯥꯒꯨꯝꯕ ꯑꯃ ꯆꯠꯈꯤꯕ ꯑꯗꯨ ꯎꯔꯝꯃꯤ꯫ ꯁꯅꯥꯁꯤꯡ ꯑꯗꯨꯁꯨ ꯍꯔꯥꯎꯃꯤꯟꯅꯔꯤꯉꯩꯗ ꯎꯃꯪ ꯑꯗꯨꯒꯤ ꯐꯖꯕ ꯑꯗꯨꯗ ꯁꯣꯅꯝꯕꯨ ꯀꯥꯎꯊꯣꯛꯈꯤꯔꯝꯃꯤ꯫ ꯁꯣꯅꯝ ꯑꯗꯨ ꯅꯨꯄꯥ ꯑꯗꯨꯒꯤ ꯃꯇꯨꯡ ꯏꯟꯅꯔꯛꯂꯝꯃꯤ꯫ ꯁꯣꯅꯝꯁꯨ ꯀꯤꯅ ꯀꯤꯅ ꯌꯦꯡ ꯌꯦꯡꯗꯨꯅ ꯂꯥꯛꯂꯝꯃꯤ꯫ ꯑꯁꯨꯝꯅ ꯃꯍꯥꯛꯅ ꯑꯃꯨꯛ ꯃꯀꯣꯛ ꯑꯗꯨ ꯑꯣꯟꯊꯣꯔꯛꯄꯗ ꯅꯨꯄꯥ ꯑꯗꯨ ꯂꯩꯔꯝꯗ꯭ꯔꯦ꯫ ꯃꯍꯥꯛꯀꯤ ꯃꯊꯪꯗ ꯐꯖꯔꯕ ꯁꯅꯥ ꯃꯆꯨꯒꯤ ꯊꯣꯡ ꯑꯃꯈꯛ ꯂꯩꯔꯝꯃꯤ꯫ ꯃꯗꯨ ꯎꯕꯗ ꯃꯍꯥꯛ ꯌꯥꯝꯅ ꯉꯛꯂꯝꯃꯤ꯫ "ꯀꯔꯤꯅꯣ? ꯊꯣꯡ ꯑꯁꯤꯕꯨ ꯃꯅꯤꯡꯁꯨ ꯌꯥꯎꯗꯦ, ꯃꯃꯥꯡꯗ ꯈꯛ ꯌꯥꯎꯔꯤꯁꯤꯕꯣ? ꯑꯩ ꯆꯠꯍꯧꯕꯅ ꯐꯒꯅꯤꯗ꯫ ꯃꯁꯤ ꯁꯣꯏꯗꯅ ꯐꯠꯇꯕ ꯂꯥꯏꯁꯣꯟ ꯇꯤꯁꯣꯟ ꯇꯧꯕ ꯂꯥꯛꯄ ꯑꯣꯏꯔꯝꯒꯅꯤ꯫" ꯑꯁꯨꯝꯅ ꯆꯠꯀꯦ ꯇꯧꯕꯗ ꯊꯣꯡ ꯑꯗꯨ ꯃꯊꯟꯇ ꯍꯥꯡꯗꯣꯔꯛꯂꯝꯃꯤ꯫ ꯈꯣꯟꯖꯦꯜ ꯑꯃꯅ, "ꯅꯨꯄꯤ ꯃꯆꯥ, ꯊꯣꯡ ꯑꯁꯤꯗ ꯆꯪꯂꯛꯎ꯫" ꯁꯣꯅꯝ ꯌꯥꯝꯅ ꯉꯛꯂꯝꯃꯤ꯫ ꯃꯍꯥꯛ ꯊꯣꯡ ꯑꯗꯨꯗ ꯅꯛꯁꯤꯜꯂꯛꯇꯨꯅ ꯃꯨꯟꯅ ꯌꯦꯡꯂꯝꯃꯤ꯫ ꯈꯪꯍꯧꯗꯅ ꯁꯣꯅꯝ ꯑꯗꯨ ꯊꯣꯡ ꯑꯗꯨꯅ ꯆꯤꯡꯁꯤꯟꯈꯤꯔꯝꯃꯤ꯫ ꯁꯣꯅꯝꯅ ꯃꯃꯤꯠ ꯄꯥꯡꯊꯣꯔꯛꯄꯗ ꯐꯖꯔꯕ ꯂꯝ ꯑꯃꯗ ꯊꯨꯡꯂꯝꯃꯤ꯫ ꯌꯥꯝꯅ ꯉꯛꯄ ꯑꯃꯅ ꯁꯣꯅꯝꯒꯤ ꯍꯛꯆꯥꯡ ꯑꯗꯨ ꯀꯔꯤꯁꯨ ꯇꯧꯔꯝꯗꯦ꯫ ꯃꯍꯥꯛ ꯃꯕꯨꯛ ꯑꯗꯨ ꯄꯥꯏꯗꯨꯅ ꯌꯦꯡꯉꯤ꯫ "ꯀꯔꯤꯅꯣ? ꯑꯩꯕꯨ ꯃꯪꯂ ꯇꯥꯏꯕꯪꯂ? ꯑꯩꯅ ꯂꯩꯔꯤꯕꯁꯤꯕꯨ ꯀꯗꯥꯏꯗꯅꯣ?" ꯁꯣꯅꯝ ꯀꯣꯏꯌꯦꯡ ꯌꯦꯡꯂꯝꯃꯤ꯫ ꯈꯪꯍꯧꯗꯅ ꯃꯍꯥꯛꯅ ꯉꯁꯥꯏ ꯎꯈꯤꯕ ꯅꯨꯄꯥ ꯑꯗꯨ ꯎꯔꯝꯃꯤ꯫ ꯃꯍꯥꯛ ꯆꯦꯟꯁꯤꯟꯗꯨꯅ, "ꯑꯝꯇ ꯉꯥꯏꯕꯤꯈꯣ꯫" ꯅꯨꯄꯥ ꯑꯗꯨ ꯇꯨꯡꯂꯣꯝꯗ ꯑꯣꯟꯊꯣꯔꯛꯂꯝꯃꯤ꯫ ꯁꯣꯅꯝꯒꯤ ꯐꯖꯕꯗꯨ ꯎꯕꯗ ꯅꯨꯄꯥ ꯑꯗꯨ ꯌꯥꯝꯅ ꯉꯥꯎꯈꯤꯔꯝꯃꯤ꯫ "ꯀꯔꯤ? ꯅꯍꯥꯛꯄꯨ ꯀꯅꯥꯅꯣ? ꯑꯩꯕꯨ ꯃꯐꯝ ꯑꯁꯤꯗ ꯄꯨꯔꯛꯂꯤꯕ ꯀꯔꯤꯒꯤꯅꯣ? ꯑꯗꯨꯒ ꯑꯩꯅ ꯃꯐꯝ ꯑꯁꯤꯗ ꯊꯨꯡꯕ ꯀꯥꯟꯗ ꯑꯩꯒꯤ ꯍꯛꯆꯥꯡꯗ ꯂꯩꯔꯤꯕ ꯑꯅꯥꯕ ꯄꯨꯝꯕꯁꯦ ꯀꯣꯛꯈ꯭ꯔꯤꯕ ꯀꯔꯤꯒꯤꯅꯣ?" "ꯅꯍꯥꯛ ꯃꯐꯝ ꯑꯁꯤꯗ ꯂꯥꯛꯂꯤꯕꯁꯦ ꯅꯪꯒꯤ ꯍꯛꯆꯥꯡ ꯑꯗꯨꯒꯤꯗꯃꯛꯇꯅꯤ꯫ ꯅꯪꯅ ꯇꯁꯦꯡꯅ ꯅꯪꯒꯤ ꯍꯧꯖꯤꯛ ꯑꯣꯏꯔꯤꯕ ꯐꯤꯕꯝ ꯑꯁꯦ ꯑꯣꯏꯕ ꯄꯥꯝꯗ꯭ꯔꯕꯗꯤ ꯅꯍꯥꯛ ꯊꯕꯛ ꯑꯃ ꯄꯥꯡꯊꯣꯛꯄ ꯇꯥꯏ꯫ ꯃꯗꯨ ꯃꯥꯏ ꯄꯥꯛꯂꯕꯗꯤ ꯂꯥꯏꯔꯦꯝꯕꯤ ꯃꯤꯔꯥꯅ ꯅꯪꯕꯨ ꯉꯥꯛꯄꯤꯒꯅꯤ꯫ ꯑꯗꯨꯒ ꯅꯪꯒꯤ ꯐꯖꯔꯕ, ꯅꯨꯡꯉꯥꯏꯔꯕ ꯄꯨꯟꯁꯤꯁꯨ ꯄꯤꯕꯤꯒꯅꯤ꯫" "ꯅꯪ ꯀꯅꯥꯅꯣ? ꯂꯥꯏꯔꯦꯝꯕꯤ ꯃꯤꯔꯥ ꯀꯅꯥꯅꯣ? ꯑꯩ ꯋꯥꯈꯜ ꯑꯃꯠꯇ ꯇꯥꯗ꯭ꯔꯦ꯫" "ꯑꯩꯒꯤ ꯃꯤꯡ ꯁꯅꯥ ꯀꯧꯏ꯫ ꯅꯪꯒꯤ ꯑꯄꯣꯛꯄ ꯄꯥꯕꯨꯡꯅ ꯂꯥꯏꯔꯦꯝꯕꯤ ꯃꯤꯔꯥꯕꯨ ꯍꯥꯠꯈꯤ꯫ ꯃꯗꯨꯒꯤ ꯃꯩꯔꯤꯅ ꯂꯥꯏꯔꯦꯝꯕꯤ ꯃꯤꯔꯥꯅ ꯅꯪꯒꯤ ꯄꯥꯕꯨꯡꯗ ꯁꯥꯞ ꯇꯧꯈꯤ꯫ ꯃꯔꯝ ꯑꯁꯤꯅꯅꯤ ꯅꯍꯥꯛ ꯑꯃꯗꯤ ꯅꯪꯒꯤ ꯅꯅꯥꯎ ꯅꯨꯄꯥꯗ ꯑꯁꯤꯒꯨꯝꯕ ꯐꯤꯕꯝ ꯑꯁꯦ ꯑꯣꯏꯔꯤꯕꯁꯦ꯫ ꯅꯍꯥꯛ ꯅꯪꯒꯤ ꯑꯁꯦꯡꯕ ꯇꯥꯏꯕꯪꯒꯤ ꯁꯛꯇꯝ ꯑꯁꯦ ꯄꯥꯝꯖꯔꯕꯗꯤ ꯊꯕꯛ ꯑꯃ ꯄꯥꯡꯊꯣꯛꯄ ꯇꯥꯏ꯫" "ꯀꯔꯤ? ꯑꯩꯒꯤ ꯄꯥꯕꯨꯡꯅ ꯀꯔꯤꯒꯤ ꯍꯥꯠꯂꯤꯕ?" ꯁꯅꯥꯅ ꯋꯥꯔꯤ ꯄꯨꯝꯕ ꯂꯤꯔꯝꯃꯤ꯫ "ꯑꯩ ꯇꯁꯦꯡꯅ ꯂꯥꯏꯔꯦꯝꯕꯤ ꯃꯤꯔꯥꯒꯤ ꯃꯐꯝꯗ ꯅꯨꯡꯉꯥꯏꯇꯕ ꯐꯥꯎꯖꯩ, ꯐꯠꯇ꯭ꯔꯕ ꯏꯄꯥ ꯑꯗꯨꯒꯤꯗꯃꯛ꯫ ꯑꯗꯨꯕꯨ ꯐꯔꯦ, ꯊꯕꯛ ꯑꯗꯨ ꯀꯔꯤꯅꯣ? ꯑꯩ ꯄꯥꯡꯊꯣꯛꯆꯒꯦ꯫" "ꯌꯦꯡꯉꯨ, ꯃꯁꯤꯗ ꯎꯔꯤꯕ ꯂꯝꯕꯤ ꯑꯁꯦ, ꯃꯁꯤꯗꯒꯤ ꯅꯍꯥꯛꯅ ꯆꯠꯇꯨꯅ ꯎꯃꯪ ꯑꯁꯤꯒꯤ ꯃꯇꯣꯟꯗ ꯎꯄꯨ ꯑꯃ ꯂꯩꯕꯅꯤ, ꯃꯗꯣ ꯅꯍꯥꯛꯅ ꯄꯨꯔꯛꯀꯗꯕꯅꯤ꯫" "ꯍꯣꯏ, ꯑꯩ ꯁꯣꯏꯗꯅ ꯄꯨꯖꯔꯛꯀꯦ꯫" "ꯃꯗꯣ ꯇꯔꯥꯏꯅ ꯈꯟꯕꯗꯤ ꯌꯥꯔꯣꯏ꯫ ꯃꯐꯝ ꯑꯗꯨ ꯌꯧꯗ꯭ꯔꯤꯉꯩꯗ ꯅꯍꯥꯛꯅ ꯇꯝꯊꯤꯕ ꯃꯐꯝ ꯑꯍꯨꯝꯈꯛ ꯊꯦꯡꯅꯒꯅꯤ꯫ ꯃꯐꯝ ꯑꯍꯨꯝꯃꯛ ꯑꯗꯨꯗꯒꯤ ꯌꯥꯏ ꯑꯍꯨꯝ ꯑꯗꯨ ꯄꯨꯗꯨꯅ ꯌꯧꯗꯨꯅ ꯌꯥꯏ ꯑꯗꯣ ꯍꯥꯞꯇꯨꯅ ꯄꯨꯔꯛꯀꯗꯕꯅꯤ꯫ ꯑꯍꯥꯟꯕꯗꯅ ꯀꯩꯃꯤ ꯑꯃ ꯊꯦꯡꯅꯒꯅꯤ, ꯑꯅꯤꯁꯨꯕꯗꯅ ꯆꯤꯡꯂꯥꯏ ꯑꯃꯁꯨ ꯊꯦꯡꯅꯒꯅꯤ, ꯑꯗꯨꯒ ꯑꯍꯨꯝꯁꯨꯕꯗꯅ ꯂꯥꯏꯔꯦꯟ ꯑꯃ ꯊꯦꯡꯅꯒꯅꯤ꯫ ꯅꯍꯥꯛꯅ ꯂꯧꯒꯗꯧꯔꯤꯕ ꯎꯄꯨ ꯑꯗꯣ ꯂꯥꯏꯔꯦꯟ ꯑꯗꯨꯅ ꯀꯣꯏꯁꯤꯟꯗꯨꯅ ꯂꯩꯕꯅꯤ꯫ ꯃꯗꯣ ꯅꯍꯥꯛꯅ ꯂꯥꯏꯔꯦꯟ ꯑꯗꯨꯒꯤ ꯄꯨꯛꯅꯤꯡꯅ ꯄꯦꯟꯅꯅꯕ ꯋꯥꯍꯩ ꯋꯥꯇꯥ ꯈꯔ ꯍꯥꯏꯕ ꯇꯥꯏ꯫ ꯑꯗꯨꯕꯨ ꯈꯣꯡꯆꯠ ꯑꯁꯦ ꯃꯥꯏ ꯄꯥꯛꯇ꯭ꯔꯕꯗꯤ ꯅꯍꯥꯛ ꯌꯨꯝꯗ ꯍꯟꯕꯁꯨ ꯑꯣꯏꯊꯣꯛꯂꯔꯣꯏ꯫" ꯁꯣꯅꯝ ꯋꯥꯈꯜ ꯃꯨꯟꯅ ꯈꯜꯂꯝꯃꯤ꯫ "ꯐꯔꯦ, ꯑꯩ ꯆꯠꯂꯒꯦ꯫ ꯑꯩꯅ ꯉꯝꯖꯕ ꯊꯥꯛꯇ ꯁꯣꯏꯗꯅ ꯍꯣꯠꯅꯒꯅꯤ꯫" "ꯇꯦꯛꯇ ꯀꯥꯏꯗꯕ ꯑꯣꯏꯕꯤꯌꯨ꯫" ꯁꯣꯅꯝꯗꯨ ꯎꯃꯪ ꯑꯗꯨꯗ ꯆꯪꯈꯤꯔꯝꯃꯤ꯫ ꯃꯍꯥꯛ ꯀꯤꯅ ꯀꯤꯅꯁꯨ ꯂꯥꯛꯂꯝꯃꯤ꯫ ꯑꯁꯨꯝ ꯂꯥꯛꯄꯅ ꯀꯩꯃꯤ ꯑꯗꯨ ꯊꯦꯡꯅꯔꯝꯃꯤ꯫ ꯃꯗꯨ ꯎꯕꯗ ꯃꯍꯥꯛ ꯁꯣꯔ ꯐꯥꯎꯕ ꯌꯥꯎꯈꯤꯗ꯭ꯔꯦ꯫ ꯑꯗꯨꯕꯨ ꯃꯍꯥꯛ ꯏꯪꯅ ꯍꯥꯏꯔꯛꯂꯝꯃꯤ, "ꯍꯥ ꯀꯩꯃꯤ, ꯑꯩꯒ ꯃꯔꯨꯞ ꯁꯥꯁꯤꯕ?" ꯀꯩꯃꯤ ꯑꯗꯨ ꯑꯣꯟꯊꯣꯔꯛꯇꯨꯅ, "ꯀꯅꯥꯅꯣ ꯅꯍꯥꯛꯇꯤ? ꯃꯐꯝ ꯑꯁꯤꯗ ꯀꯔꯤ ꯇꯧꯕ ꯂꯥꯛꯂꯤꯕꯅꯣ?" "ꯀꯩꯃꯤ, ꯑꯩ ꯅꯍꯥꯛꯀ ꯃꯔꯨꯞ ꯁꯦꯝꯕ ꯄꯥꯝꯖꯩ꯫ ꯑꯩꯒ ꯃꯔꯨꯞ ꯑꯣꯏꯕ ꯌꯥꯒꯗ꯭ꯔꯥ?" "ꯀꯔꯤꯒꯤꯅꯣ? ꯑꯩꯗꯤ ꯇꯥꯏꯕꯪ ꯃꯤꯑꯣꯏꯕꯁꯨ ꯅꯠꯇꯦ꯫ ꯀꯔꯤꯒꯤ ꯑꯩꯒ ꯃꯔꯨꯞ ꯁꯥꯕ ꯄꯥꯝꯂꯤꯕꯅꯣ?" "ꯇꯥꯏꯕꯪ ꯃꯤꯑꯣꯏꯕ ꯅꯠꯇ꯭ꯔꯕꯗꯤ ꯃꯔꯨꯞ ꯁꯥꯕ ꯌꯥꯗꯕ꯭ꯔꯣ?" "ꯌꯥꯏ꯫ ꯑꯗꯨꯗ ꯅꯍꯥꯛ ꯑꯩꯕꯨ ꯀꯤꯖꯗꯕ꯭ꯔꯥ?" ꯁꯣꯅꯝ ꯀꯤꯕꯅꯗꯤ ꯂꯣꯏꯔꯕꯅꯤ, ꯑꯗꯨꯕꯨ ꯃꯍꯥꯛ ꯀꯤꯗꯕ ꯁꯥꯔꯛꯂꯝꯃꯤ꯫ "ꯀꯤꯗꯦ꯫ ꯀꯔꯤꯒꯤ ꯀꯤꯒꯅꯤ? ꯅꯍꯥꯛꯁꯨ ꯑꯩꯒꯨꯝꯕꯅꯤ꯫" "ꯅꯪꯅ ꯑꯗꯨꯝꯅ ꯈꯜꯂꯕꯗꯤ ꯐꯔꯦ ꯐꯔꯦ, ꯑꯩꯒ ꯃꯔꯨꯞ ꯑꯣꯏꯔꯁꯤ꯫" ꯑꯁꯨꯝꯅ ꯁꯣꯅꯝꯅ ꯀꯩꯃꯤ ꯑꯗꯨꯒꯤ ꯄꯨꯛꯅꯤꯡꯅ ꯄꯦꯟꯅꯅꯕ ꯃꯈꯣꯏ ꯑꯅꯤ ꯄꯨꯟꯅ ꯆꯠꯃꯤꯟꯅꯗꯨꯅ ꯅꯨꯡꯉꯥꯏ ꯅꯨꯡꯉꯥꯏꯕ ꯋꯥꯔꯤ ꯀꯌꯥ ꯑꯃ ꯁꯥꯔꯝꯃꯤ꯫ ꯌꯥꯝ ꯅꯨꯡꯉꯥꯏꯔꯦ ꯅꯪꯒ ꯊꯦꯡꯅꯕꯁꯦ꯫ ꯑꯩꯁꯨ ꯀꯩꯃꯤ ꯅꯍꯥꯛꯀ ꯊꯦꯡꯅꯕꯁꯦ ꯌꯥꯝꯅ ꯅꯨꯡꯉꯥꯏꯖꯈ꯭ꯔꯦ꯫ ꯑꯗꯨꯕꯨ ꯅꯍꯥꯛ ꯑꯩꯒꯤ ꯃꯇꯦꯡ ꯑꯃꯇꯪ ꯄꯥꯡꯕꯤꯌꯨ꯫ ꯌꯥꯒꯗ꯭ꯔꯥ? ꯑꯩꯅ ꯃꯐꯝ ꯑꯁꯤꯗ ꯂꯥꯛꯂꯤꯕꯁꯦ ꯃꯗꯨꯒꯤꯗꯃꯛꯇꯅꯤ꯫ ꯍꯥꯏꯌꯨ, ꯅꯪꯒꯤ ꯑꯄꯥꯝꯕꯗꯨ ꯀꯔꯤꯅꯣ? ꯃꯐꯝ ꯑꯁꯤꯗ ꯌꯥꯏ ꯑꯃ ꯂꯩꯕ꯭ꯔꯥ? ꯃꯗꯨꯕꯨ ꯂꯧꯕ ꯌꯥꯒꯗ꯭ꯔꯥ? ꯃꯗꯨꯗꯤ ꯑꯩꯅ ꯌꯥꯝꯅ ꯆꯦꯛꯁꯤꯟꯅ ꯎꯃꯪ ꯑꯁꯤꯗ ꯊꯝꯖꯕꯅꯤ꯫ ꯑꯗꯨꯕꯨ ꯂꯧꯒꯦ ꯍꯥꯏꯔꯤꯕ ꯀꯔꯤꯒꯤꯅꯣ? ꯌꯥꯏ ꯑꯗꯨ ꯐꯪꯗ꯭ꯔꯕꯗꯤ ꯑꯩꯒꯤ ꯄꯨꯟꯁꯤ ꯑꯁꯦ ꯍꯤꯡꯂꯣꯏꯗꯧꯔꯤ꯫ ꯑꯩꯒꯤ ꯄꯥꯕꯨꯡꯅ ꯐꯠꯇꯕ ꯊꯕꯛ ꯑꯃ ꯇꯧꯔꯨꯕꯅ ꯉꯁꯤꯗꯤ ꯃꯥꯒꯤ ꯃꯆꯥ ꯑꯣꯏꯔꯤꯕꯁꯦ ꯑꯋꯥꯐꯝꯗ ꯇꯥꯔꯦ꯫ ꯁꯣꯅꯝꯅ ꯀꯩꯃꯤ ꯑꯗꯨꯗ ꯋꯥꯔꯤ ꯄꯨꯝꯕ ꯂꯤꯔꯝꯃꯤ꯫ ꯅꯪꯒꯤ ꯋꯥꯔꯤꯁꯦ ꯇꯥꯕꯗ ꯑꯩꯁꯨ ꯌꯥꯝ ꯅꯨꯡꯉꯥꯏꯇ꯭ꯔꯦ꯫ ꯐꯔꯦ, ꯑꯩ ꯌꯥꯏ ꯑꯗꯨ ꯄꯤꯔꯒꯦ꯫ ꯅꯪꯒꯤ ꯈꯣꯡꯆꯠ ꯑꯗꯣ ꯃꯥꯏ ꯄꯥꯛꯄ ꯑꯣꯏꯌꯨꯀꯣ ꯃꯔꯨꯞ꯫ ꯌꯥꯝ ꯊꯥꯒꯠꯆꯔꯤ ꯀꯩꯃꯤ꯫ ꯅꯪꯒꯤ ꯂꯃꯟ ꯑꯩꯅ ꯄꯨꯟꯁꯤꯒꯤ ꯀꯥꯎꯖꯔꯣꯏ꯫ ꯀꯩꯃꯤ ꯑꯗꯨꯅ ꯌꯥꯏ ꯑꯗꯨ ꯄꯨꯊꯣꯔꯛꯂꯝꯃꯤ, ꯑꯗꯨꯒ ꯁꯣꯅꯝꯗ ꯄꯤꯔꯝꯃꯤ꯫ ꯁꯦ, ꯆꯦꯛꯁꯤꯟꯅ ꯄꯨꯕꯤꯌꯨ꯫ ꯌꯥꯝ ꯅꯨꯡꯉꯥꯏꯖꯔꯦ꯫ ꯑꯗꯨꯗꯤ ꯑꯩ ꯑꯃꯨꯛ ꯆꯠꯂꯨꯈꯤꯒꯦ꯫ ꯍꯣꯏ, ꯆꯠꯂꯨꯔꯣ꯫ ꯉꯥꯏꯕꯤꯈꯣ꯫ ꯅꯪꯅ ꯊꯦꯡꯅꯒꯗꯧꯔꯤꯕ ꯆꯤꯡꯂꯥꯏ ꯑꯗꯣ ꯌꯥꯝꯅ ꯇꯝꯊꯤꯕꯅꯤ꯫ ꯁꯦ, ꯃꯁꯤꯒꯤ ꯆꯥꯅꯅꯕ ꯑꯁꯤ ꯄꯨꯈꯣ꯫ ꯃꯗꯨꯕꯨ ꯃꯉꯣꯟꯗ ꯄꯤꯖꯧ, ꯑꯗꯨꯒ ꯃꯍꯥꯛꯄꯨ ꯇꯞꯅ ꯊꯦꯝꯃꯨ꯫ ꯃꯁꯤ ꯆꯥꯔꯨꯕꯗ ꯃꯍꯥꯛ ꯁꯣꯏꯗꯅ ꯇꯨꯝꯊꯈꯤꯒꯅꯤ꯫ ꯑꯗꯨꯒ ꯇꯥꯂꯛ ꯑꯗꯨꯗ ꯌꯥꯏ ꯑꯗꯣ ꯅꯪꯅ ꯂꯧꯔꯣ꯫ ꯌꯥꯝ ꯅꯨꯡꯉꯥꯏꯖꯔꯦ꯫ ꯍꯟꯅ ꯍꯟꯅ ꯑꯩꯅ ꯍꯥꯏꯖꯔꯤ, ꯌꯥꯝꯅ ꯊꯥꯒꯠꯆꯔꯤ꯫ ꯁꯣꯅꯝꯅ ꯀꯩꯃꯤ ꯑꯗꯨꯅ ꯄꯤꯔꯛꯂꯤꯕ ꯑꯗꯨ ꯂꯧꯁꯤꯜꯂꯒ ꯆꯠꯈꯤꯔꯝꯃꯤ꯫ ꯑꯁꯨꯝꯅ ꯂꯥꯛꯄꯅ ꯃꯍꯥꯛꯁꯨ ꯋꯥꯔꯛꯂꯝꯃꯤ, ꯑꯗꯨꯕꯨ ꯃꯍꯥꯛ ꯍꯤꯡꯗꯕꯗꯤ ꯌꯥꯗꯦ ꯈꯟꯗꯨꯅ ꯂꯥꯛꯂꯝꯃꯤ꯫ ꯑꯁꯨꯝꯅ ꯆꯤꯡꯂꯥꯏ ꯑꯗꯨ ꯊꯦꯡꯅꯔꯝꯃꯤ꯫ ꯍꯥꯗ ꯆꯤꯡꯂꯥꯏ! ꯆꯤꯡꯂꯥꯏ ꯑꯗꯨ ꯇꯨꯡꯂꯣꯝꯗꯒꯤ ꯑꯣꯟꯊꯣꯔꯛꯂꯝꯃꯤ꯫ ꯀꯔꯤꯒꯤꯅꯣ ꯅꯪꯅ ꯃꯐꯝ ꯑꯁꯤꯗ ꯂꯥꯛꯂꯤꯕꯗꯤ? ꯑꯩ ꯅꯍꯥꯛꯀ ꯃꯔꯨꯞ ꯁꯥꯟꯅꯕ ꯂꯥꯛꯄꯅꯤ꯫ ꯃꯤꯅ ꯎꯃꯪ ꯑꯁꯤꯒꯤ ꯆꯤꯡꯂꯥꯏ ꯑꯗꯣ ꯌꯥꯝꯅ ꯐꯕꯅꯤ ꯍꯥꯏ꯫ ꯑꯩꯗꯤ ꯐꯠꯇꯕꯅꯤ꯫ ꯀꯅꯥꯅ ꯑꯩꯕꯨ ꯐꯩ ꯍꯥꯏꯔꯤꯕꯅꯣ? ꯅꯊ꯭ꯋꯥꯏ ꯑꯗꯨ ꯍꯤꯡꯅꯤꯡꯂꯕꯗꯤ ꯆꯠꯈ꯭ꯔꯣ ꯍꯧꯖꯤꯛꯃꯛ꯫ ꯅꯪ ꯑꯐꯕ ꯑꯃꯅꯤ ꯍꯥꯏꯕꯁꯦ ꯑꯩꯅ ꯊꯥꯖꯩ꯫ ꯁꯦ, ꯅꯪꯅ ꯆꯥꯅꯅꯕ ꯄꯣꯠꯅꯤ ꯑꯩꯅ ꯄꯨꯔꯛꯂꯤꯕꯁꯦ꯫ ꯆꯤꯡꯂꯥꯏ ꯁꯣꯅꯝꯅ ꯄꯨꯔꯛꯂꯤꯕ ꯑꯗꯨ ꯆꯥꯅꯤꯡꯗꯦ ꯍꯥꯏꯗꯨꯅ ꯉꯥꯡꯂꯝꯗꯦ꯫ ꯅꯪꯅ ꯊꯃꯣꯏ ꯁꯦꯡꯅꯃꯛꯀꯤ ꯄꯨꯔꯛꯄ ꯑꯣꯏꯔꯕꯗꯤ ꯀꯗꯥꯏ? ꯑꯩ ꯆꯥꯔꯒꯦ꯫" "ꯁꯦ, ꯂꯣꯏꯅ ꯆꯥꯁꯤꯜꯂꯣ꯫" ꯁꯣꯅꯝꯅ ꯆꯤꯡꯂꯥꯏ ꯑꯗꯨꯕꯨ ꯊꯦꯝ ꯊꯦꯝꯗꯨꯅ ꯂꯣꯏꯅ ꯄꯤꯖꯔꯝꯃꯤ꯫ ꯃꯗꯨ ꯆꯥꯃꯤꯟꯅꯗꯨꯅ ꯆꯤꯡꯂꯥꯏ ꯑꯗꯨ ꯌꯥꯝꯅ ꯅꯨꯡꯉꯥꯏꯅ ꯇꯨꯝꯊꯈꯤꯔꯝꯃꯤ꯫ ꯁꯣꯅꯝꯅ ꯌꯥꯏ ꯑꯗꯨꯕꯨ ꯊꯤꯔꯛꯂꯝꯃꯤ꯫ "ꯌꯥꯏ ꯑꯗꯨꯕꯨ ꯆꯤꯡꯂꯥꯏ ꯑꯁꯤꯅ ꯃꯐꯝ ꯀꯗꯥꯏꯗ ꯊꯝꯕꯖꯥꯠꯅꯣ?" ꯑꯁꯨꯝꯅ ꯋꯥꯈꯜ ꯇꯧꯔꯤꯉꯩ ꯃꯍꯥꯛ ꯎꯃꯪ ꯑꯗꯨꯗ ꯀꯣꯏꯌꯦꯡ ꯌꯦꯡꯂꯛꯂꯝꯃꯤ꯫ ꯎꯖꯥꯎ ꯑꯃꯒꯤ ꯃꯈꯥꯗ ꯌꯥꯏ ꯑꯗꯨ ꯏꯉꯥꯟ ꯉꯥꯟꯅ ꯂꯩꯕꯗꯨ ꯎꯔꯝꯃꯤ꯫ ꯃꯗꯨ ꯎꯕꯗ ꯃꯍꯥꯛ ꯆꯦꯟꯁꯤꯟꯗꯨꯅ ꯌꯥꯏ ꯑꯗꯨ ꯍꯥꯞꯆꯤꯜꯂꯒ ꯊꯨꯅ ꯆꯠꯈꯤꯔꯝꯃꯤ꯫ ꯃꯍꯥꯛ ꯄꯥꯈꯠꯄꯒ ꯂꯣꯏꯅꯅ ꯆꯦꯜꯂꯛꯂꯝꯃꯤ꯫ ꯈꯪꯍꯧꯗꯅ ꯃꯥꯒꯤ ꯃꯥꯡꯗ ꯂꯥꯏꯔꯦꯟ ꯑꯃ ꯂꯩꯕꯗꯨ ꯎꯔꯦ꯫ ꯃꯗꯨ ꯎꯕꯗ ꯁꯣꯅꯝꯅ ꯈꯪꯂꯝꯃꯤ, ꯃꯍꯥꯛ ꯎꯄꯨ ꯑꯗꯨꯕꯨ ꯀꯣꯜꯂꯤꯕ ꯂꯥꯏꯔꯦꯟ ꯑꯃꯅꯤ ꯍꯥꯏꯕꯗꯨ꯫ "ꯍꯥ ꯂꯥꯏꯔꯦꯟ, ꯑꯩꯕꯨ ꯅꯪꯒꯤ ꯃꯔꯨꯞ ꯑꯣꯏꯖꯕ ꯌꯥꯒꯗ꯭ꯔꯥ? ꯑꯩꯗꯤ ꯃꯔꯨꯞ ꯀꯅꯥꯁꯨ ꯂꯩꯖꯗꯦ꯫ ꯀꯅꯥꯅꯁꯨ ꯑꯩꯕꯨ ꯅꯨꯡꯁꯤꯕꯤꯗ꯭ꯔꯦ꯫" "ꯅꯪꯕꯨ ꯀꯅꯥꯅꯣ? ꯅꯪꯗꯤ ꯑꯩꯒꯨꯝꯕ ꯅꯠꯇꯦ꯫ ꯅꯪꯗꯤ ꯇꯥꯏꯕꯪ ꯃꯤꯑꯣꯏꯕꯅꯤ꯫ ꯃꯇꯧ ꯀꯔꯝꯅ ꯅꯍꯥꯛꯀꯤ ꯃꯔꯨꯞ ꯂꯩꯔꯣꯏꯗꯧꯔꯤꯕꯅꯣ?" "ꯑꯩꯗꯤ ꯃꯥꯏꯊꯤꯔꯕ ꯃꯤꯑꯣꯏ ꯑꯃꯅꯤ꯫ ꯑꯗꯨꯅ ꯃꯈꯣꯏꯅ ꯑꯩꯕꯨ ꯃꯔꯨꯞ ꯑꯣꯏꯅꯤꯡꯗꯦ꯫ ꯌꯦꯡꯉꯨ, ꯑꯩꯗꯤ ꯁꯛꯁꯨ ꯐꯖꯕꯅꯤ꯫ ꯑꯩꯒ ꯃꯔꯨꯞ ꯑꯣꯏꯅꯤꯡꯗꯕ꯭ꯔꯣ?" "ꯅꯪꯕꯨ ꯇꯁꯦꯡꯅ ꯀꯅꯥꯅꯣ ꯍꯥꯏꯌꯨ꯫ ꯃꯐꯝ ꯑꯁꯤꯗ ꯀꯔꯤꯒꯤꯗꯃꯛ ꯂꯥꯛꯂꯤꯕꯅꯣ? ꯅꯪꯒꯤ ꯁꯛꯇꯝ ꯑꯗꯨꯗ ꯅꯪꯒꯤ ꯑꯋꯥꯕ ꯃꯃꯤ ꯑꯃꯗꯤ ꯇꯥꯗꯨꯅ ꯂꯩ꯫ ꯑꯩꯅ ꯎꯕ ꯉꯝꯃꯤ꯫" "ꯑꯩꯒꯤ ꯄꯥꯕꯨꯡꯅ ꯇꯧꯔꯨꯕ ꯐꯠꯇꯕ ꯊꯕꯛ ꯑꯃꯅ ꯉꯁꯤꯗꯤ ꯑꯩꯒꯤ ꯄꯨꯟꯁꯤ ꯑꯁꯦ ꯑꯋꯥꯐꯝꯗ ꯇꯥꯔꯦ꯫ ꯑꯗꯨꯅ ꯃꯐꯝ ꯑꯁꯤꯗ ꯑꯩ ꯈꯣꯡꯆꯠ ꯑꯁꯦ ꯂꯥꯛꯆꯔꯤꯕꯅꯤ꯫" "ꯅꯪꯒꯤ ꯄꯥꯕꯨꯡꯒꯤ ꯐꯠꯇꯕ ꯈꯨꯗꯤꯡꯃꯛ ꯑꯩ ꯈꯪꯏ꯫ ꯑꯗꯨꯕꯨ ꯍꯥꯏꯌꯨ, ꯅꯪꯒꯤ ꯑꯄꯥꯝꯕ ꯄꯣꯠꯁꯛ ꯑꯗꯨ ꯀꯔꯤꯅꯣ?" "ꯅꯍꯥꯛꯀꯤ ꯃꯅꯥꯛꯇ ꯂꯩꯔꯤꯕ ꯎꯄꯨ ꯑꯃꯗꯤ ꯌꯥꯏ ꯑꯗꯨꯕꯨ ꯄꯤꯕꯤꯌꯨ꯫ ꯃꯗꯨ ꯄꯤꯗ꯭ꯔꯕꯗꯤ ꯑꯩ ꯍꯤꯡꯂꯔꯣꯏ꯫" "ꯄꯣꯠꯁꯛ ꯑꯁꯦ ꯑꯩꯅ ꯃꯇꯝ ꯀꯌꯥꯗꯒꯤ ꯉꯥꯛ ꯁꯦꯟꯗꯨꯅ ꯊꯝꯖꯔꯛꯄꯅꯤ꯫ ꯑꯗꯨꯕꯨ ꯉꯁꯤꯗꯤ ꯏꯐꯝꯗꯒꯤ ꯑꯃꯨꯛ ꯃꯥꯡꯈꯤꯕ ꯇꯥꯔꯦ꯫ ꯐꯔꯦ, ꯃꯁꯦ ꯅꯍꯥꯛꯅ ꯂꯧꯔꯣ꯫ ꯑꯗꯨꯒ ꯅꯪꯒꯤ ꯑꯅꯧꯕ ꯄꯨꯟꯁꯤ ꯑꯃꯁꯨ ꯁꯦꯝꯒꯠꯄ ꯉꯝꯅꯅꯕ ꯍꯣꯠꯅꯖꯔꯣ꯫ ꯑꯩꯅ ꯅꯪꯒꯤ ꯅꯐꯝꯗ ꯕꯣꯔ ꯄꯤꯔꯕꯅꯤ꯫" "ꯌꯥꯝ ꯅꯨꯡꯉꯥꯏꯖꯔꯦ꯫ ꯇꯣꯜꯂꯕꯤ ꯑꯩꯒꯤ ꯄꯨꯟꯁꯤꯕꯨ ꯀꯟꯕꯤꯕꯒꯤꯗꯃꯛ ꯑꯩ ꯌꯥꯝꯅ ꯄꯦꯜꯂꯦ꯫ ꯍꯧꯖꯤꯛꯇꯤ ꯅꯍꯥꯛ ꯆꯠꯂꯣ꯫ ꯅꯪꯒꯤ ꯑꯅꯧꯕ ꯄꯨꯟꯁꯤ ꯑꯃ ꯁꯦꯝꯗꯨꯅ ꯍꯤꯡꯂꯨꯔꯣ꯫" ꯁꯣꯅꯝꯗꯨ ꯆꯠꯈꯤꯔꯝꯃꯤ꯫ ꯑꯁꯨꯝꯅ ꯃꯍꯥꯛ ꯑꯃꯨꯛ ꯍꯟꯈꯤꯔꯝꯃꯤ꯫ ꯑꯁꯨꯝꯅ ꯎꯃꯪ ꯑꯗꯨ ꯂꯥꯟꯊꯣꯔꯛꯂꯗꯨꯅ ꯁꯅꯥꯒ ꯊꯦꯡꯅꯔꯝꯃꯤ꯫ "ꯌꯥꯝ ꯅꯨꯡꯉꯥꯏꯔꯦ꯫ ꯅꯪꯅ ꯊꯕꯛ ꯑꯁꯦ ꯄꯥꯡꯊꯣꯔꯛꯂꯕꯅꯤꯅ ꯍꯧꯖꯤꯛ ꯅꯪꯒꯤ ꯍꯟꯅꯅꯕ ꯃꯇꯝ ꯌꯧꯔꯦ꯫ ꯅꯪꯅ ꯆꯠꯇ꯭ꯔꯤꯉꯩ ꯅꯪꯒꯤ ꯑꯄꯥꯝꯕ ꯄꯣꯠꯁꯛ ꯑꯃꯗꯤ ꯍꯥꯏꯌꯨ, ꯑꯩꯅ ꯁꯣꯏꯗꯅ ꯄꯤꯒꯅꯤ꯫" "ꯑꯩꯒꯤ ꯑꯍꯦꯟꯕ ꯐꯖꯕ ꯄꯣꯠꯁꯛ ꯀꯔꯤꯃꯠꯇ ꯄꯥꯝꯖꯗꯦ, ꯑꯗꯨꯕꯨ ꯑꯩꯒꯤ ꯏꯅꯥꯎꯅꯨꯄꯥ ꯁꯣꯕꯥꯒꯤ ꯃꯃꯤꯠ ꯑꯁꯦ ꯃꯁꯤꯃꯇꯪꯗꯤ ꯎꯍꯟꯕ ꯄꯥꯝꯃꯤ꯫" "ꯐꯔꯦ, ꯐꯔꯦ꯫" ꯁꯅꯥꯅ ꯃꯍꯥꯛꯀꯤ ꯃꯤꯇ꯭ꯔꯪ ꯑꯗꯨꯅ ꯄꯥꯇ꯭ꯔ ꯑꯃ ꯊꯣꯛꯍꯜꯂꯝꯃꯤ꯫ "ꯃꯁꯦ ꯃꯉꯣꯟꯗ ꯄꯤꯊꯛꯎ꯫" "ꯌꯥꯝ ꯅꯨꯡꯉꯥꯏꯖꯔꯦ꯫ ꯑꯗꯣꯝꯒꯤ ꯇꯧꯕꯤꯃꯜ ꯑꯩ ꯀꯥꯎꯖꯔꯣꯏ꯫" "ꯀꯔꯤꯒꯤ ꯇꯧꯕꯤꯃꯜꯅꯣꯗ?" "ꯑꯗꯨꯗꯤ ꯑꯩ ꯍꯟꯅꯅꯕ ꯇꯧꯖꯔꯒꯦ꯫ ꯑꯩꯕꯨ ꯊꯤꯟꯕꯤꯔꯣ꯫" ꯁꯅꯥꯅ ꯈꯨꯗꯛ ꯑꯗꯨꯗ ꯊꯣꯡ ꯑꯗꯨ ꯊꯣꯛꯍꯜꯂꯝꯃꯤ꯫ "ꯑꯗꯨꯗꯤ ꯑꯩ ꯑꯃꯨꯛ ꯆꯠꯂꯨꯈꯤꯒꯦ꯫ ꯃꯇꯝ ꯄꯨꯝꯕꯗ ꯑꯩꯒꯤ ꯃꯔꯨꯞ ꯁꯅꯥ ꯀꯧꯕ ꯑꯃ ꯂꯩ ꯍꯥꯏꯕꯁꯦ ꯑꯩꯅ ꯀꯥꯎꯖꯔꯣꯏ꯫" ꯋꯥ ꯑꯁꯤ ꯍꯥꯏꯔꯒ ꯁꯣꯅꯝꯗꯨ ꯊꯣꯡ ꯑꯗꯨꯗ ꯆꯪꯈꯤꯔꯝꯃꯤ꯫ ꯃꯍꯥꯛꯅ ꯃꯃꯤꯠ ꯄꯥꯡꯊꯣꯔꯛꯄꯗ ꯎꯃꯪ ꯑꯗꯨꯗ ꯑꯃꯨꯛ ꯊꯨꯡꯂꯝꯃꯤ꯫ ꯃꯍꯥꯛꯀꯤ ꯁꯦꯅꯥꯁꯤꯡ ꯑꯗꯨ ꯃꯍꯥꯛꯄꯨ ꯎꯕꯗ ꯌꯥꯝꯅ ꯉꯛꯂꯝꯃꯤ꯫ ꯑꯁꯨꯛ ꯅꯤꯡꯊꯤꯖꯔꯕꯤ, ꯐꯖꯈ꯭ꯔꯕꯤ ꯅꯨꯄꯤ ꯑꯃꯨꯛꯇ ꯎꯈꯤꯗ꯭ꯔꯤ꯫ "ꯁꯦꯅꯥꯁꯤꯡ, ꯆꯠꯅꯅꯕ ꯇꯧꯔꯁꯦ꯫" "ꯃꯖꯥ ꯏꯕꯦꯝꯃ, ꯀꯔꯤꯅꯣ? ꯑꯩꯕꯨ ꯃꯪꯂ ꯇꯥꯏꯕꯪꯂ?" "ꯄꯨꯝꯅꯃꯛ ꯑꯁꯦ ꯑꯩꯒꯤ ꯂꯥꯏꯕꯛꯅꯤ꯫ ꯃꯄꯨ ꯃꯍꯥꯛꯀꯤ ꯈꯨꯗꯣꯜꯅꯤ꯫ ꯂꯥꯛꯑꯣ, ꯍꯜꯂꯁꯦ꯫" ꯁꯦꯅꯥꯁꯤꯡ ꯑꯗꯨ ꯂꯣꯏꯅ ꯉꯛꯅꯔꯝꯃꯤ꯫ ꯁꯣꯅꯝꯅ ꯀꯣꯅꯨꯡ ꯑꯗꯨꯗ ꯆꯪꯂꯛꯄꯗ ꯌꯦꯡꯗꯕ ꯃꯤ ꯑꯃꯠꯇ ꯌꯥꯎꯗꯦ꯫ ꯃꯄꯥꯕꯨꯡ ꯊꯧꯕꯁꯨ ꯃꯆꯥꯅꯨꯄꯤꯕꯨ ꯎꯕꯗ ꯌꯥꯝꯅ ꯉꯛꯂꯝꯃꯤ꯫ "ꯏꯄꯥꯒꯤ ꯏꯕꯦꯝꯃ꯫" "ꯀꯔꯤꯅꯣ? ꯏꯄꯥꯕꯨ ꯃꯪꯂ ꯇꯥꯏꯕꯪꯂ?" "ꯄꯥꯕꯨꯡ, ꯇꯥꯏꯕꯪꯅꯤ꯫" ꯊꯥꯗꯣꯏꯅ, "ꯕꯦꯝꯃ, ꯅꯪꯕꯨ ꯑꯁꯦꯡꯕꯒꯤ ꯑꯩꯒꯤ ꯏꯆꯥꯅꯨꯄꯤꯗꯨꯔꯅꯦ?" "ꯏꯃꯥ, ꯃꯥꯅꯦ, ꯑꯩꯅꯦ, ꯅꯪꯒꯤ ꯅꯆꯥꯅꯨꯄꯤ ꯁꯣꯅꯝꯅꯦ꯫" ꯑꯁꯨꯝꯅ ꯁꯣꯅꯝꯅ ꯑꯁꯦꯡꯕ ꯋꯥꯔꯤꯁꯤꯡ ꯑꯗꯨ ꯂꯤꯔꯝꯃꯤ꯫ ꯋꯥꯔꯤ ꯑꯗꯨ ꯇꯥꯕꯗ ꯊꯧꯕ ꯃꯊꯟꯇ ꯈꯜꯂꯤ, "ꯃꯤꯔꯥ, ꯅꯍꯥꯛꯄꯨ ꯌꯥꯝꯅ ꯊꯥꯒꯠꯆꯔꯤ꯫ ꯅꯪꯅ ꯑꯩꯒꯤ ꯏꯆꯥꯅꯨꯄꯤ ꯑꯁꯤꯕꯨ ꯀꯟꯕꯤꯔꯦ꯫ ꯑꯩ ꯌꯥꯝꯅ ꯅꯨꯡꯉꯥꯏꯔꯦ꯫ ꯅꯪꯕꯨ ꯌꯥꯝꯅ ꯊꯥꯒꯠꯆꯔꯤ, ꯃꯤꯔꯥ꯫ ꯑꯗꯨꯒ ꯃꯁꯤꯒꯤ ꯄꯥꯇ꯭ꯔꯁꯤꯗ ꯌꯥꯎꯔꯤꯕꯁꯦ ꯑꯩꯅ ꯏꯄ꯭ꯋꯥ ꯅꯨꯄꯥꯒꯤꯗꯃꯛ ꯄꯨꯔꯛꯄꯅꯤ꯫ ꯂꯥꯛꯑꯣ, ꯃꯍꯥꯛꯀꯤ ꯀꯥꯗ ꯆꯪꯂꯁꯤ꯫" ꯃꯈꯣꯏ ꯑꯍꯨꯝꯗꯨ ꯄꯨꯟꯅ ꯂꯥꯛꯃꯤꯟꯅꯔꯝꯃꯤ꯫ ꯑꯍꯜ ꯑꯅꯤꯗꯨ ꯉꯛꯄꯅ ꯂꯣꯏꯔꯦ꯫ ꯁꯣꯅꯝꯅ ꯄꯥꯇ꯭ꯔ ꯑꯗꯨ ꯃꯥꯒꯤ ꯃꯧꯄ꯭ꯋꯥ ꯅꯨꯄꯥꯗ ꯄꯤꯊꯛꯂꯝꯃꯤ꯫ ꯈꯨꯗꯛ ꯑꯗꯨꯃꯛꯇꯗ ꯁꯣꯕꯥ ꯃꯃꯤꯠ ꯑꯗꯨ ꯎꯔꯛꯂꯝꯃꯤ꯫ ꯃꯃꯥ ꯃꯄꯥꯒꯤ ꯑꯁꯦꯡꯕ ꯃꯁꯛ ꯑꯗꯨ ꯎꯕ ꯐꯪꯖꯔꯝꯃꯤ꯫ "ꯏꯃꯥ, ꯄꯥꯕꯨꯡ, ꯏꯆꯦ, ꯑꯩ ꯃꯤꯠ ꯎꯔꯦ, ꯑꯩ ꯃꯤꯠ ꯎꯔꯦ!" ꯃꯥꯒꯤ ꯃꯇꯧ ꯑꯗꯨꯗ ꯃꯈꯣꯏ ꯑꯍꯨꯝ ꯑꯗꯨꯁꯨ ꯍꯔꯥꯎ ꯅꯨꯡꯉꯥꯏꯅ ꯀꯞꯂꯤ꯫ ꯁꯣꯅꯝꯅꯁꯨ ꯁꯣꯕꯥꯗ ꯋꯥꯔꯤ ꯄꯨꯝꯕ ꯂꯤꯔꯝꯃꯤ꯫ ꯑꯁꯨꯝꯅ ꯃꯈꯣꯏ ꯌꯥꯝꯅ ꯅꯨꯡꯉꯥꯏꯅ ꯂꯩꯈꯤ꯫ ꯃꯇꯝ ꯈꯔ ꯍꯧꯖꯤꯟꯈ꯭ꯔꯦ꯫ ꯅꯣꯡꯃ ꯀꯣꯅꯨꯡ ꯑꯗꯨꯗ ꯆꯥꯛꯅꯤꯕ ꯂꯥꯛꯂꯝꯃꯤ꯫ ꯃꯗꯨ ꯎꯕꯗ ꯁꯣꯕꯥ ꯆꯪꯁꯤꯜꯂꯛꯂꯝꯃꯤ꯫ "ꯉꯥꯏꯈꯣ, ꯑꯩ ꯄꯨꯊꯣꯛꯆꯔꯛꯀꯦ꯫" ꯁꯣꯕꯥ ꯏꯃꯨꯡꯗ ꯆꯪꯗꯨꯅ ꯀꯔꯤ ꯀꯔꯤꯅꯣ ꯈꯔ ꯄꯨꯊꯣꯔꯛꯂꯝꯃꯤ꯫ "ꯁꯦ꯫" ꯅꯨꯄꯤ ꯑꯗꯨꯅ, "ꯌꯥꯔꯒꯗꯤ ꯑꯩꯒꯤ ꯄꯥꯇ꯭ꯔꯁꯤ ꯇꯞꯅ ꯍꯥꯞꯄꯤꯌꯨꯕ꯫ ꯑꯩ ꯃꯤꯠꯁꯨ ꯎꯖꯗꯦ꯫ ꯑꯩꯒꯤ ꯏꯆꯥꯒ ꯄꯨꯟꯅ ꯂꯥꯛꯆꯕꯅꯤ꯫ ꯃꯥꯅ ꯃꯐꯝ ꯑꯁꯤꯗ ꯊꯝꯕꯤꯔꯝꯕꯅꯤ꯫" ꯋꯥꯗꯨ ꯇꯥꯕꯗ ꯁꯣꯕꯥ ꯃꯍꯥꯛꯀꯤ ꯍꯥꯟꯅꯒꯤ ꯄꯨꯟꯁꯤ ꯃꯔꯦꯜ ꯑꯗꯨ ꯅꯤꯡꯁꯤꯡꯂꯛꯂꯝꯃꯤ꯫ "ꯅꯍꯥꯛꯀꯤ ꯀꯅꯥꯁꯨ ꯂꯩꯇꯕ꯭ꯔꯥ?" "ꯂꯩꯇꯦ꯫" ꯁꯣꯕꯥ ꯇꯁꯦꯡꯅ ꯅꯨꯄꯤ ꯑꯗꯨꯕꯨ ꯅꯨꯡꯁꯤꯕ ꯐꯥꯎꯔꯛꯂꯝꯃꯤ꯫ ꯅꯨꯄꯤ ꯑꯗꯨꯕꯨ ꯇꯞꯅ ꯀꯣꯅꯨꯡ ꯑꯗꯨꯗ ꯄꯨꯁꯤꯟꯕꯤꯔꯝꯃꯤ꯫ ꯑꯁꯨꯝꯅ ꯃꯍꯥꯛꯅ ꯐꯤꯔꯦꯞ ꯑꯁꯤ ꯂꯧꯈꯤꯔꯝꯃꯤ, ꯅꯨꯄꯤ ꯑꯗꯨꯕꯨ ꯃꯍꯥꯛꯀꯤ ꯇꯥꯂꯣꯏ ꯑꯣꯏꯅ ꯂꯧꯁꯤꯟꯒꯅꯤ ꯍꯥꯏꯗꯨꯅ꯫ ꯅꯤꯡꯊꯧ ꯊꯧꯕ ꯑꯃꯗꯤ ꯃꯍꯥꯛꯀꯤ ꯅꯨꯄꯤꯁꯨ ꯃꯆꯥꯅꯨꯄꯥꯒꯤ ꯑꯄꯥꯝꯕꯅꯤ ꯈꯟꯗꯨꯅ ꯌꯥꯝꯅ ꯆꯥꯎꯅ ꯂꯨꯍꯣꯡꯕꯤꯔꯝꯃꯤ꯫ "ꯃꯤꯠ ꯇꯥꯡꯂꯕꯤ, ꯃꯤꯃꯥꯟꯅꯗ꯭ꯔꯕꯤ ꯑꯩꯕꯨ ꯅꯪꯅ ꯅꯨꯡꯁꯤꯕꯤꯔꯤꯕꯁꯦ ꯑꯩꯗꯤ ꯄꯣꯛꯂꯨꯕꯒꯤ ꯃꯍꯩ ꯌꯥꯜꯂꯦ ꯈꯟꯖꯔꯦ꯫" "ꯑꯩꯁꯨ ꯃꯤꯑꯣꯏꯕꯅꯤ꯫ ꯅꯪꯒꯤ ꯆꯩꯅꯥ ꯑꯗꯨ ꯐꯥꯎꯏ꯫ ꯅꯪꯕꯨ ꯂꯨꯅ ꯊꯝꯕ ꯍꯥꯏꯕꯁꯦ ꯑꯩꯒꯤ ꯏꯊꯧ ꯑꯣꯏꯔꯕꯅꯤ꯫ ꯍꯧꯖꯤꯛꯇꯤ ꯅꯪꯒꯤꯗꯃꯛ ꯑꯩꯅ ꯂꯦꯞꯀꯅꯤ꯫" "ꯑꯩꯅ ꯅꯪꯕꯨ ꯎꯕ ꯐꯪꯖꯗ꯭ꯔꯕꯁꯨ, ꯑꯩꯒꯤ ꯊꯃꯣꯏ ꯑꯁꯤꯅꯗꯤ ꯅꯪꯕꯨ ꯑꯗꯨꯝ ꯂꯥꯠꯇꯨꯅ ꯅꯨꯡꯁꯤꯅ ꯊꯝꯖꯒꯦꯀꯣ꯫ ꯉꯁꯤꯗꯒꯤꯗꯤ ꯑꯩꯈꯣꯏ ꯑꯅꯤꯒꯤ ꯅꯨꯡꯉꯥꯏꯕ ꯄꯨꯟꯁꯤ ꯑꯃ ꯁꯦꯝꯂꯗꯕꯅꯤ꯫"